ꯑꯌꯨꯛ ꯑꯉꯟꯕꯅꯤ꯫ ꯌꯨꯝ ꯑꯗꯨꯒꯤ ꯂꯩꯁꯥꯕꯤ ꯑꯃꯈꯛ ꯌꯥꯎꯏ ꯍꯥꯏꯗꯨꯅ ꯂꯨꯅ ꯆꯥꯟꯅ ꯇꯧꯕꯒꯤ ꯑꯁꯨꯛ ꯊꯦꯡꯂꯕ ꯃꯇꯝ ꯑꯁꯤ ꯐꯥꯎꯕ ꯃꯍꯥꯛ ꯇꯨꯝꯕ ꯍꯧꯒꯠꯇꯦ꯫ ꯌꯨꯝꯁꯤꯗ ꯃꯉꯣꯟꯗ ꯆꯩꯕꯤꯅꯕ ꯀꯅꯥꯁꯨ ꯂꯩꯇꯦ ꯍꯥꯏꯗꯨꯅ ꯃꯅꯤꯡ ꯃꯈꯥ ꯇꯧꯅ ꯅꯨꯡꯉꯥꯏꯅ ꯂꯩꯔꯝꯃꯤ꯫ ꯃꯆꯥ ꯅꯤꯉꯣꯜ ꯑꯃꯈꯛ ꯌꯥꯎꯖꯕ ꯑꯁꯤꯅ ꯍꯥꯏꯅ ꯇꯥꯟꯅꯕ ꯑꯃ ꯌꯥꯗ꯭ꯔꯕꯗ ꯑꯍꯜ ꯑꯣꯏꯔꯕꯤ ꯃꯃꯥ ꯑꯣꯏꯔꯤꯕꯤ ꯂꯩꯃ ꯑꯗꯨ ꯁꯨꯃꯥꯡ ꯑꯗꯨ ꯋꯥꯏ ꯇꯩꯔꯤ, ꯃꯆꯤꯟꯗ ꯉꯥꯡ ꯉꯥꯡꯗꯨꯅ ꯄꯦꯟꯗꯅ, "ꯑꯩꯅ ꯈꯔ ꯆꯩꯔꯦꯗꯅ, ꯃꯕꯨꯡ ꯑꯅꯤꯁꯤꯅ ꯍꯦꯛꯇ ꯃꯤꯆꯪ ꯆꯪꯗꯨꯅ ꯑꯩꯉꯣꯟꯗ ꯑꯣꯏꯅ ꯆꯩ꯫ ꯍꯧꯖꯤꯛꯇꯤ ꯀꯔꯤ ꯁꯥꯔꯦ? ꯅꯋꯥꯡꯉꯦꯗꯅ, ꯍꯅꯨꯕꯤ ꯑꯩꯅ ꯊꯕꯛ ꯇꯧꯔꯒ ꯃꯍꯥꯛ ꯄꯦꯜꯂꯁꯅꯨ꯫ ꯑꯩꯒꯤ ꯏꯆꯥ ꯑꯍꯨꯝ ꯑꯁꯦ ꯃꯁꯤ ꯉꯥꯡꯅꯗꯣꯏ ꯁꯔꯨꯛꯄꯨꯗꯤꯅꯦ, ꯎꯃꯪꯗ ꯆꯠꯇꯨꯅ ꯂꯥꯏ ꯅꯤꯡꯉꯨꯕꯅ ꯁꯔꯨꯛ 100 ꯍꯦꯟꯅ ꯐꯩ꯫" ꯑꯁꯤ ꯍꯥꯏꯗꯨꯅ ꯋꯥꯏ ꯇꯩꯕ ꯑꯗꯨ ꯑꯃꯨꯛ ꯂꯦꯞꯇꯨꯅ ꯂꯩꯃ ꯏꯃꯨꯡꯂꯣꯝꯗ ꯑꯣꯟꯁꯤꯟꯗꯨꯅ ꯅꯤꯡꯉꯥꯏꯗꯅ ꯇꯨꯝꯂꯤꯕꯤ ꯃꯆꯥꯅꯨꯄꯤꯕꯨ ꯑꯃꯨꯛ ꯁꯞꯇ꯭ꯔ ꯑꯃꯗ ꯍꯧꯗꯣꯛꯆꯩ꯫ "ꯍꯣ, ꯏꯃꯥꯒꯤ ꯏꯕꯦꯝꯃ ꯅꯨꯔꯩ, ꯅꯪꯕꯨ ꯍꯧꯒꯠꯂꯣꯅꯦ꯫ ꯅꯨꯃꯤꯠꯁꯦ ꯑꯥ ꯀꯔꯣꯡꯆꯥꯛ ꯌꯧꯔꯦ꯫ ꯅꯁꯥꯗꯣ ꯌꯥꯔꯔꯣꯏ ꯍꯥꯏ ꯋꯥꯅꯤꯅꯦ ꯅꯪꯕꯣ꯫ ꯍꯩ, ꯇꯥꯕ꯭ꯔꯣ, ꯕꯦꯝꯃ, ꯅꯨꯔꯩ?" ꯇꯨꯝꯗꯨꯅ ꯂꯩꯔꯤꯕ ꯅꯨꯔꯩ ꯃꯃꯥꯅ ꯑꯁꯨꯝꯅ ꯍꯧꯗꯣꯔꯛꯄ ꯑꯁꯤꯗ ꯇꯨꯝꯂꯝꯕꯗꯨ ꯃꯤꯀꯞ ꯊꯣꯔꯛꯇꯨꯅ ꯇꯞꯅ ꯍꯧꯒꯠꯂꯤ, ꯑꯗꯨꯒ ꯌꯥꯝꯅ ꯇꯟꯅ ꯃꯄꯥꯟꯂꯣꯝꯗ ꯊꯣꯔꯛꯏ꯫ ꯃꯄꯥꯜꯗ ꯁꯨꯃꯥꯡ ꯑꯗꯨꯗ ꯃꯃꯥꯅ ꯅꯨꯔꯥꯅꯦ ꯀꯩꯅꯦ ꯂꯩꯔꯝꯕ ꯑꯗꯨꯗ ꯃꯥꯒꯤ ꯍꯧꯅꯕꯤꯗꯣ ꯑꯃꯨꯛ ꯇꯧꯔꯛꯏ꯫ "ꯀꯩꯅꯣ ꯏꯃꯥ, ꯅꯪꯅ ꯇꯧꯔꯤꯗꯨꯕꯣ? ꯅꯆꯥ ꯑꯩꯕꯨ ꯇꯨꯝꯕ ꯑꯃꯨꯛ ꯍꯧꯗꯣꯛꯄ, ꯑꯗꯨꯒ ꯅꯨꯔꯥ ꯆꯐꯨꯗꯨꯅ ꯃꯤꯅ ꯇꯨꯝꯕ ꯍꯧꯒꯠꯂꯛꯄ ꯑꯁꯤꯗ ꯑꯃꯨꯛ ꯃꯥꯌꯣꯛꯅꯕ꯫ ꯀꯩꯅꯣ ꯍꯥꯏꯕꯅꯤꯗ ꯅꯪꯅ ꯇꯧꯔꯤꯗꯣ?" ꯌꯥꯝꯅ ꯈꯪꯕ ꯍꯩꯕ ꯁꯥꯅ ꯍꯥꯏꯔꯛꯄ ꯃꯆꯥꯒꯤ ꯂꯩꯁꯤ ꯂꯩꯊꯣꯜ ꯌꯥꯎꯗ꯭ꯔꯕ ꯋꯥꯉꯥꯡꯗ ꯂꯩꯃ ꯃꯆꯥꯒꯤ ꯃꯅꯥꯛꯇ ꯐꯤꯡꯅ ꯅꯨꯔꯥ ꯑꯗꯨ ꯃꯈꯨꯠꯅ ꯄꯥꯏꯗꯨꯅ ꯆꯪꯁꯤꯟꯗꯨꯅ ꯁꯥꯎꯅ ꯍꯥꯏ, "ꯅꯪ ꯉꯁꯤ ꯅꯨꯔꯥ ꯑꯁꯤꯅ ꯅꯃꯥꯏꯗꯨꯗ ꯊꯥꯔꯛꯎꯔꯣ? ꯍꯥ? ꯇꯨꯝꯕ ꯍꯧꯒꯠꯄꯁꯤꯕꯨ ꯅꯨꯃꯤꯠꯅ ꯋꯥꯇꯣꯟ ꯌꯧꯔꯕ ꯃꯇꯝꯗ ꯍꯧꯒꯠꯄ꯭ꯔꯣ? ꯅꯃꯥ ꯑꯩꯅ ꯉꯝꯗ ꯉꯝꯗ ꯊꯕꯛ ꯇꯧꯕꯁꯦ ꯅꯪ ꯌꯦꯡꯕ ꯅꯨꯡꯉꯥꯏꯔꯤꯕ꯭ꯔꯣ?" ꯃꯃꯥꯅ ꯑꯗꯨꯛ ꯃꯊꯃꯣꯏ ꯄꯦꯟꯗꯅ ꯍꯥꯏꯔꯤꯕ ꯑꯗꯨꯕꯨ ꯇꯥꯏ, ꯑꯗꯨꯕꯨ ꯃꯍꯥꯛꯅ ꯀꯔꯤꯁꯨ ꯈꯟꯗꯕ ꯑꯃꯒꯨꯝꯅ ꯈꯨꯝꯃꯤ꯫ "ꯑꯣ, ꯑꯩꯅ ꯊꯕꯛꯇꯣ ꯇꯧꯅꯤꯡꯉꯦ ꯍꯥꯏꯔꯁꯨ ꯅꯆꯥꯅꯨꯄꯥ ꯑꯅꯤꯗꯨꯅ ꯑꯩꯉꯣꯟꯗ ꯆꯩꯌꯦ꯫ ꯈꯨꯠꯁꯥꯁꯦ ꯃꯣꯠꯈꯤꯅꯤ ꯍꯥꯏꯗꯅ꯫ ꯑꯗꯨꯅꯅꯦ, ꯃꯤꯋꯥꯗꯣ ꯇꯥꯅꯤꯡꯗ꯭ꯔꯗꯨꯅ ꯇꯧꯗ꯭ꯔꯕ꯫ ꯀꯔꯤꯒꯤ ꯏꯃꯥꯒꯤ ꯃꯇꯦꯡ ꯇꯧꯅꯤꯡꯉꯣꯏꯗꯣꯏꯅꯣ?" ꯂꯩꯃ ꯄ꯭ꯔꯣꯛ ꯄ꯭ꯔꯣꯛ ꯆꯥꯛꯄꯅ ꯂꯣꯏꯔꯦ ꯈꯨꯝꯗꯣꯔꯛꯂꯤꯕ ꯃꯆꯥꯅꯨꯄꯤꯒꯤ ꯄꯥꯎꯈꯨꯝ ꯑꯗꯨꯗ꯫ ꯑꯃꯔꯣꯝꯗ ꯃꯆꯥꯅ ꯍꯥꯏꯔꯛꯂꯤꯕꯁꯦ ꯑꯃꯨꯛꯁꯨ ꯆꯨꯝꯃꯤ꯫ ꯑꯗꯨꯅ ꯋꯥ ꯃꯈꯥ ꯇꯥꯅꯤꯡꯉꯥꯏ ꯂꯩꯇ꯭ꯔꯗꯨꯅ ꯇꯨꯃꯤꯟ ꯂꯩꯔꯝꯃꯤ꯫ ꯑꯗꯨꯒ ꯆꯨꯔꯤ ꯇꯥꯐꯝ ꯑꯗꯨꯗ ꯂꯦꯞꯇꯨꯅ ꯂꯩꯔꯝꯕꯗꯒꯤ ꯁꯨꯃꯥꯡ ꯑꯗꯣꯝꯗ ꯆꯠꯇꯨꯅ ꯇꯧꯔꯤꯕ ꯊꯕꯛ ꯑꯗꯨ ꯃꯈꯥ ꯇꯧꯈꯤ꯫ ꯑꯗꯨꯒ ꯅꯨꯔꯩ ꯃꯥꯅ ꯏꯃꯨꯡꯗ ꯆꯪꯈꯤ꯫ ꯂꯩꯃ ꯋꯥꯈꯜꯗ ꯑꯁꯨꯝꯅ ꯈꯜꯂꯤ, "ꯏꯆꯥ ꯅꯤꯉꯣꯜ ꯑꯃꯈꯛꯅꯤ꯫ ꯌꯨꯝꯒꯤ ꯊꯕꯛ ꯏꯪꯈꯥꯡ ꯑꯃꯠꯇ ꯍꯩꯇ꯭ꯔꯕꯗꯤ ꯍꯌꯦꯡ ꯃꯌꯨꯝ ꯄꯥꯜꯂꯕ ꯃꯇꯝ ꯑꯗꯨꯗꯗꯤ ꯆꯟꯅꯗꯕ ꯇꯥꯔꯦ꯫ ꯃꯁꯦ ꯏꯆꯥꯅꯨꯄꯥ ꯑꯅꯤꯅ ꯊꯣꯛꯍꯟꯕꯅꯤ꯫ ꯃꯈꯣꯏꯗꯤ ꯍꯥꯏꯅ ꯍꯥꯏꯅ ꯅꯨꯄꯤ ꯊꯤꯔꯛꯀꯅꯤ꯫ ꯌꯨꯝꯒꯤ ꯊꯕꯛ ꯄꯨꯝꯅꯃꯛ ꯍꯩꯇ꯭ꯔꯕꯁꯨ ꯀꯥꯏꯗꯦ꯫ ꯑꯗꯨꯅ ꯑꯩ ꯏꯆꯥ ꯑꯅꯤꯕꯨ ꯅꯨꯄꯤ ꯊꯤꯌꯣ ꯍꯥꯏꯗꯕ ꯌꯥꯗ꯭ꯔꯦ꯫ ꯅꯠꯇ꯭ꯔꯕꯗꯤꯅꯦ, ꯑꯩ ꯁꯣꯏꯗꯅ ꯊꯕꯛ ꯇꯧꯕꯗ ꯊꯋꯥꯏ ꯑꯁꯤ ꯊꯥꯕ ꯇꯥꯔꯦ꯫ ꯅꯍꯥ ꯑꯣꯏꯔꯤꯉꯩ ꯃꯇꯝ ꯑꯣꯏꯔꯕꯗꯤ ꯀꯩꯁꯨ ꯈꯜꯂꯣꯏꯗꯕ꯫ ꯑꯗꯨꯕꯨ ꯍꯧꯖꯤꯛꯇꯤ ꯑꯍꯜ ꯑꯣꯏꯔꯛꯄꯅꯤꯅꯅꯦ, ꯑꯩ ꯌꯥꯝ ꯋꯥꯔꯦ꯫" ꯑꯁꯨꯝꯅ ꯋꯥꯈꯜꯗ ꯃꯆꯥ ꯑꯅꯤꯕꯨ ꯍꯜꯂꯛꯄꯒ ꯋꯥꯔꯤ ꯋꯥꯇꯥꯏ ꯇꯧꯗꯨꯅ ꯃꯥꯅ ꯈꯜꯂꯤꯕ ꯑꯁꯤ ꯈꯪꯍꯜꯂꯒꯦ ꯍꯥꯏꯗꯨꯅ ꯈꯜꯂꯤ꯫ ꯃꯁꯤ ꯈꯟꯅ ꯈꯟꯅ ꯊꯕꯛ ꯄꯨꯝꯅꯃꯛ ꯂꯣꯏꯅ ꯇꯧꯏ꯫ ꯑꯌꯨꯛ ꯑꯗꯨꯃꯒꯤ ꯆꯥꯛ ꯏꯁꯤꯡ ꯊꯣꯡꯕꯗꯤ ꯃꯃꯥꯅ ꯊꯣꯡꯗ꯭ꯔꯦ, ꯅꯨꯔꯩ ꯃꯥꯅ ꯊꯣꯡꯉꯤ꯫ ꯃꯔꯝꯗꯤ ꯃꯕꯨꯡ ꯑꯅꯤꯅ ꯃꯍꯥꯛꯅ ꯊꯣꯡꯕꯁꯤ ꯌꯥꯝꯅ ꯍꯥꯎꯖꯩ, ꯌꯥꯝꯅ ꯄꯥꯝꯖꯩ꯫ ꯆꯥꯛꯁꯪ ꯑꯗꯨꯗ ꯃꯆꯥꯅꯨꯄꯤꯅ ꯆꯥꯛ ꯊꯣꯡꯂꯤꯕ ꯑꯗꯨ ꯃꯨꯟꯅ ꯌꯦꯡꯗꯨꯅ ꯂꯩ꯫ ꯅꯨꯔꯩ ꯃꯕꯨꯛꯅꯤꯡ ꯆꯪꯅ ꯆꯥꯛ ꯑꯗꯨ ꯊꯣꯡꯂꯤ꯫ ꯂꯩꯃꯅ ꯇꯞꯅ ꯋꯥ ꯍꯥꯏꯔꯛꯏ, ꯃꯆꯥꯅꯨꯄꯤꯗ ꯃꯤꯠꯐꯝ ꯊꯝꯗꯨꯅ꯫ "ꯏꯃꯥꯒꯤ ꯏꯕꯦꯝꯃ, ꯅꯨꯔꯩ, ꯌꯦꯡꯉꯣꯏ꯫ ꯐꯅ ꯐꯠꯇ꯭ꯔꯕꯁꯨ ꯅꯪ ꯅꯤꯉꯣꯜꯅꯤ꯫ ꯅꯣꯡꯃ ꯅꯠꯇ꯭ꯔꯒ ꯅꯣꯡꯃꯗꯤ ꯁꯣꯏꯗꯅ ꯌꯨꯝ ꯑꯁꯦ ꯊꯥꯗꯣꯛꯇꯨꯅ ꯆꯠꯀꯅꯤ꯫ ꯆꯠꯇꯕꯁꯨ ꯌꯥꯔꯣꯏ꯫ ꯌꯨꯝꯅꯥꯛ ꯁꯥꯒꯩ ꯑꯣꯜꯂꯕ ꯃꯇꯝꯗ ꯌꯨꯝ ꯑꯃꯒꯤ ꯃꯧ ꯑꯣꯏꯒꯅꯤ꯫ ꯃꯇꯝ ꯑꯗꯨꯗ ꯌꯨꯝꯒꯤ ꯀꯨꯞꯅꯣꯝ ꯄꯨꯝꯅꯃꯛ ꯏꯆꯥꯅ ꯇꯧꯒꯅꯤ꯫ ꯑꯗꯨꯕꯨ ꯀꯩꯁꯨ ꯍꯩꯇ꯭ꯔꯕꯗꯤ ꯀꯝꯗꯧꯅꯤ? ꯅꯃꯥ ꯑꯩꯅ ꯀꯔꯤꯁꯨ ꯇꯥꯛꯄꯤ ꯇꯝꯕꯤꯗꯕ ꯃꯥꯜꯂꯣꯏꯗ꯭ꯔꯥ? ꯑꯗꯨꯅ ꯅꯪꯅꯦ, ꯌꯨꯝꯒꯤ ꯊꯕꯛ ꯇꯧꯕ ꯈꯔ ꯈꯔ ꯇꯝꯃꯨ꯫ ꯅꯕꯨꯡ ꯑꯅꯤꯅ ꯇꯧꯒꯅꯨ ꯍꯥꯏꯔꯁꯨ ꯅꯪꯅ ꯈꯔ ꯈꯔ ꯇꯧ꯫ ꯃꯈꯣꯏꯗꯤꯅꯦ, ꯅꯨꯄꯥꯅꯤ, ꯍꯩꯇ꯭ꯔꯕꯁꯨ ꯀꯥꯏꯗꯦ꯫ ꯑꯃꯔꯣꯝꯗ ꯃꯆꯜꯅꯤ ꯍꯥꯏꯗꯨꯅ ꯅꯨꯡꯁꯤꯗꯅ ꯍꯥꯏꯔꯤꯕꯅꯤ꯫ ꯆꯨꯝꯗ꯭ꯔꯥ ꯑꯩꯅ ꯍꯥꯏꯔꯤꯁꯦ? ꯍꯥꯏꯖꯤꯟꯕ ꯅꯠꯇꯦ꯫ ꯅꯪꯁꯨ ꯑꯃꯨꯛꯇ ꯈꯜꯂꯨ꯫" ꯅꯨꯔꯩ ꯃꯃꯥꯅ ꯑꯁꯨꯝꯅ ꯇꯞꯅ ꯍꯥꯏꯔꯛꯄꯗ ꯋꯥꯈꯜ ꯑꯗꯨ ꯃꯨꯟꯅ ꯈꯟꯊꯩ꯫ ꯍꯣꯏ, ꯆꯨꯝꯃꯤ꯫ ꯃꯤꯀꯨꯞ ꯑꯁꯤꯗ ꯃꯍꯥꯛ ꯋꯥꯈꯜ ꯇꯥꯕꯒꯨꯝꯅ ꯃꯀꯣꯛ ꯑꯗꯨ ꯅꯣꯝꯃꯤ꯫ ꯑꯗꯨꯒ ꯇꯞꯅ ꯈꯨꯝꯃꯤ, "ꯍꯣꯏ, ꯏꯃꯥꯅ ꯍꯥꯏꯕ ꯆꯨꯝꯃꯤ꯫ ꯑꯗꯨꯗꯤ ꯑꯩ ꯍꯣꯔꯦꯟꯗꯒꯤ ꯃꯈꯣꯏꯅ ꯍꯥꯏꯕ ꯏꯜꯂꯔꯣꯏꯒꯦ꯫ ꯏꯃꯥ, ꯃꯈꯣꯏꯒꯤꯁꯦ ꯅꯨꯡꯁꯤꯕꯗ ꯑꯩꯕꯨ ꯃꯥꯡꯍꯟꯗꯧꯔꯦ꯫ ꯑꯗꯨꯅ ꯑꯩ ꯏꯕꯨꯡ ꯑꯅꯤꯅ ꯍꯥꯏꯕ ꯌꯥꯔꯔꯣꯏꯒꯦ, ꯏꯃꯥ꯫" ꯇꯥꯟꯖꯥ ꯑꯁꯤꯗꯗꯤ ꯃꯄꯥꯟꯂꯣꯝꯗꯒꯤ ꯃꯕꯨꯡ ꯑꯣꯏꯔꯤꯕ ꯊꯣꯏꯕ ꯑꯃꯗꯤ ꯊꯧꯕ, ꯃꯈꯣꯏꯗꯤ ꯋꯥ ꯀꯟꯅ ꯀꯟꯅ ꯉꯥꯡꯅꯗꯨꯅ ꯆꯥꯛꯁꯪꯂꯣꯝꯗ ꯆꯪꯂꯛꯄꯗꯨ ꯈꯣꯟꯖꯦꯜ ꯑꯗꯨ ꯈꯛ ꯇꯥꯕꯗ ꯃꯃꯥ ꯃꯍꯥꯛꯇꯤ ꯇꯥꯅꯤꯡꯗ꯭ꯔꯦ ꯍꯥꯏꯕꯒꯨꯝꯅ ꯄꯩꯗꯨꯅ ꯂꯩꯔꯝꯃꯤ꯫ ꯊꯣꯏꯕ ꯃꯆꯜꯗ ꯅꯨꯡꯁꯤꯅ ꯌꯦꯡꯗꯨꯅ, "ꯑꯩꯈꯣꯏ ꯏꯕꯦꯝꯃꯅ ꯊꯣꯡꯕꯅꯤꯅ ꯆꯥꯛꯁꯦ ꯐꯖꯅꯗꯤ ꯆꯥꯔꯅꯤ꯫ ꯍꯥꯎꯋꯦ ꯇꯁꯦꯡꯅ ꯑꯩꯗꯤ ꯑꯩꯈꯣꯏ ꯅꯨꯔꯩꯅ ꯊꯣꯡꯕꯁꯦ꯫" "ꯍꯣꯏ, ꯑꯩꯁꯨ ꯍꯥꯎꯋꯦ ꯇꯥꯆꯧ꯫ ꯏꯆꯜꯅꯤ ꯍꯥꯏꯗꯨꯅ ꯊꯥꯒꯠꯄꯒꯤ ꯋꯥ ꯅꯠꯇꯦꯀꯣ꯫ ꯇꯁꯦꯡꯅ ꯍꯥꯎꯋꯦ꯫ ꯑꯩꯁꯨ ꯀꯃꯥꯏꯅ ꯇꯧꯔꯤꯅꯣ ꯈꯪꯗꯦ꯫" ꯃꯕꯨꯡ ꯑꯇꯣꯝꯕ ꯃꯍꯥꯛꯅ ꯇꯞꯅ ꯇꯞꯅ ꯃꯈꯥ ꯇꯥꯔꯛꯄꯅꯤ꯫ ꯁꯥꯟꯅꯔꯤꯕ ꯋꯥꯔꯤꯗꯨ ꯇꯥꯕꯗ ꯅꯨꯔꯩ ꯅꯣꯛꯃꯤ ꯅꯣꯛꯃꯤ ꯇꯧꯖꯩ꯫ ꯑꯗꯨꯕꯨ ꯍꯧꯖꯤꯛꯇꯤ ꯃꯃꯥꯅ ꯃꯉꯣꯟꯗ ꯍꯥꯏꯈꯤꯕ ꯑꯗꯨꯃꯛ ꯅꯤꯡꯁꯤꯡꯂꯛꯇꯨꯅ ꯅꯣꯛꯃꯤ ꯅꯣꯛꯃꯤ ꯇꯧꯕꯗꯨ ꯇꯣꯛꯈꯤꯔꯝꯃꯤ꯫ ꯑꯗꯨꯒ ꯃꯥꯒꯤ ꯊꯣꯛꯄ ꯄ꯭ꯔꯞ ꯄ꯭ꯔꯞ ꯆꯥꯛ ꯏꯁꯤꯡ ꯑꯗꯨ ꯊꯤꯗꯨꯅ ꯄꯤꯖꯅꯕ ꯇꯧꯔꯝꯃꯤ꯫ ꯊꯣꯏꯕ ꯑꯃꯗꯤ ꯊꯧꯕ ꯃꯆꯜꯒꯤ ꯃꯥꯏꯊꯣꯡꯗ ꯄ꯭ꯔꯞ ꯄ꯭ꯔꯞ ꯁꯛꯐꯝ ꯑꯃ ꯇꯧꯈꯤꯕ ꯑꯗꯨꯗ ꯅꯍꯥꯟꯈꯩꯒ ꯃꯥꯟꯅꯗꯕ ꯃꯑꯣꯡ ꯑꯃ ꯇꯧꯕꯗꯨ ꯎꯔꯛꯏ꯫ ꯑꯁꯨꯝꯅ ꯑꯃꯨꯛ ꯐꯥꯎꯕ ꯇꯧꯗꯕꯅꯤ, ꯑꯗꯨꯅ ꯀꯔꯤ ꯇꯧꯔꯕꯅꯣ ꯍꯥꯏꯅ ꯈꯜꯂꯤ꯫ ꯍꯧꯖꯤꯛꯇꯤ ꯃꯈꯣꯏ ꯃꯔꯤ ꯑꯗꯨ ꯏꯀꯣꯏ ꯀꯣꯏꯅ ꯐꯝꯗꯨꯅ ꯆꯥꯛ ꯑꯗꯨ ꯍꯔꯥꯎ ꯍꯔꯥꯎ ꯍꯥꯎꯕ ꯍꯥꯎꯇꯕ ꯊꯤꯗꯅ ꯆꯥꯔꯝꯃꯤ꯫ ꯇꯥꯟꯖꯥ ꯑꯁꯤꯕꯨ ꯌꯦꯡꯅ ꯃꯃꯥ ꯃꯍꯥꯛꯅ ꯃꯆꯥꯅꯨꯄꯥ ꯑꯅꯤꯗ ꯑꯣꯟꯁꯤꯟꯗꯨꯅ ꯑꯁꯨꯝꯅ ꯍꯥꯏꯔꯛꯂꯝꯃꯤ, "ꯏꯕꯨꯡꯉꯣ, ꯊꯣꯏꯕ, ꯊꯧꯕ, ꯉꯁꯤꯗꯤ ꯏꯃꯥ ꯏꯆꯥ ꯑꯅꯤꯗ ꯋꯥ ꯈꯔ ꯍꯥꯏꯒꯦꯗꯅ꯫" ꯆꯥꯔꯝꯕꯗꯨ ꯆꯞ ꯂꯦꯞꯇꯨꯅ ꯊꯣꯏꯕꯅ, "ꯍꯥꯏꯌꯣ ꯏꯃꯥ, ꯏꯃꯥꯅ ꯍꯥꯏꯅꯤꯡꯕꯗꯣ ꯍꯦꯛꯇ ꯅꯆꯥ ꯑꯩꯈꯣꯏꯗ ꯍꯥꯏꯕꯤꯌꯨ꯫" "ꯌꯦꯡꯉꯣꯏ, ꯏꯃꯥꯅ ꯍꯥꯏꯒꯗꯧꯔꯤꯕꯁꯦ ꯍꯧꯖꯤꯛꯇꯤ ꯅꯈꯣꯏ ꯂꯣꯏꯅ ꯆꯥꯎꯔꯦ, ꯃꯄꯨꯡ ꯐꯥꯕ ꯃꯤ ꯑꯃ ꯍꯥꯏꯕꯗꯨ ꯑꯣꯏꯔꯦ꯫ ꯅꯪꯒꯤ ꯅꯪꯒꯤꯅꯦ ꯍꯥꯏꯗꯨꯅ ꯍꯤꯡꯕꯒꯤ ꯃꯇꯝ ꯑꯣꯏꯔꯦ꯫ ꯆꯍꯤ ꯑꯉꯥꯡ ꯅꯠꯇ꯭ꯔꯦ, ꯑꯗꯨꯅ ꯅꯨꯄꯤ ꯊꯤꯔꯣ꯫ ꯏꯃꯥꯁꯦ ꯏꯃꯧ ꯄꯥꯝꯃꯤ꯫" ꯃꯆꯤꯟ ꯃꯅꯥꯎ ꯑꯅꯤꯗꯨ ꯃꯃꯥꯒꯤ ꯋꯥꯐꯝ ꯑꯗꯨꯗ ꯑꯃꯅ ꯑꯃꯗ ꯌꯦꯡꯅꯩ, ꯇꯤꯉꯛ ꯇꯤꯉꯛ ꯀꯔꯤꯅꯣ ꯍꯥꯏꯕꯒꯨꯝꯅ꯫ ꯃꯆꯥꯅꯨꯄꯥ ꯑꯍꯜ ꯑꯣꯏꯔꯤꯕ ꯊꯣꯏꯕ ꯃꯃꯥꯒꯤ ꯋꯥꯐꯝ ꯑꯗꯨꯗ ꯑꯁꯨꯝꯅ ꯇꯞꯅ ꯈꯨꯝꯂꯛꯏ, "ꯀꯩꯅꯣꯗ ꯏꯃꯥ, ꯅꯨꯄꯤ ꯊꯤꯕꯕꯨ ꯐꯥꯒꯤꯗꯧꯅ ꯃꯇꯝ ꯌꯥꯝ ꯂꯩꯔꯤ꯫ ꯑꯁꯨꯝꯅ ꯑꯩꯈꯣꯏ ꯂꯩꯈꯤꯁꯤ ꯀꯩꯗꯧꯒꯦ?" "ꯃꯗꯨ ꯌꯥꯕ ꯅꯠꯇꯦꯅꯦ ꯏꯕꯨꯡꯉꯣ ꯅꯪꯕꯣ꯫ ꯏꯃꯥꯁꯦ ꯑꯍꯜ ꯑꯣꯏꯔꯛꯂꯦ, ꯉꯝꯗ꯭ꯔꯦ ꯅꯈꯣꯏꯒꯤ ꯍꯣꯠꯅꯕꯗ꯫ ꯑꯁꯨꯛ ꯁꯥꯡꯕ ꯃꯇꯝꯁꯦ ꯑꯩꯒꯤ ꯍꯣꯠꯅꯐꯝ ꯊꯣꯛꯄ, ꯇꯧꯐꯝ ꯊꯣꯛꯄ ꯏꯊꯧꯅꯤ ꯍꯥꯏꯗꯅ ꯑꯩꯁꯨ ꯂꯣꯏꯅ ꯇꯧꯗꯨꯅ ꯂꯥꯛꯂꯤ꯫ ꯑꯗꯨꯕꯨ ꯍꯧꯖꯤꯛꯇꯤ ꯃꯁꯤꯒꯤ ꯃꯇꯝ ꯂꯣꯏꯔꯛꯂꯦ꯫ ꯑꯗꯨꯅ ꯑꯩ ꯏꯃꯧ ꯄꯥꯝꯃꯤ꯫ ꯅꯨꯄꯤ ꯊꯤꯔꯣ ꯍꯥꯏꯔꯤꯕꯁꯤꯅꯤ꯫" ꯆꯥꯔꯝꯕ ꯆꯥꯛ ꯑꯗꯨ ꯈꯨꯗꯛ ꯑꯗꯨꯗ ꯇꯣꯛꯇꯨꯅ ꯃꯃꯥ ꯑꯣꯏꯔꯤꯕꯤꯗꯨ ꯍꯧꯒꯠꯇꯨꯅ ꯃꯐꯝ ꯑꯗꯨꯗꯒꯤ ꯊꯣꯛꯈ꯭ꯔꯦ꯫ ꯃꯆꯤꯟ ꯃꯅꯥꯎ ꯃꯈꯣꯏ ꯑꯍꯨꯝ ꯈꯛꯇ ꯉꯥꯏꯍꯧꯔꯦ꯫ ꯊꯧꯕ ꯃꯆꯜꯗ ꯌꯦꯡꯗꯨꯅ, "ꯅꯨꯔꯦ, ꯑꯩꯈꯣꯏ ꯏꯃꯥꯁꯦ ꯉꯁꯤ ꯀꯅꯥꯒ ꯈꯠꯅꯈꯤꯕ ꯌꯥꯎꯒꯦ? ꯅꯍꯥꯟꯈꯩꯒ ꯏꯃꯥꯟ ꯃꯥꯟꯅꯗꯦ꯫ ꯀꯩꯒꯤꯅꯣ ꯁꯤꯕꯣ? ꯃꯥꯅ ꯍꯥꯏꯔꯣꯏꯗꯕ ꯋꯥ ꯍꯥꯏꯔꯤꯕꯁꯦ? ꯅꯠꯇ꯭ꯔꯒ ꯅꯪꯒ ꯈꯠꯅꯕ꯭ꯔꯣ?" "ꯑꯦ, ꯑꯩꯒꯗꯤ ꯀꯩꯒꯤ ꯈꯠꯅꯗꯣꯏꯕ? ꯈꯠꯅꯗꯦ, ꯈꯠꯅꯗꯦ ꯇꯌꯥꯏ꯫ ꯆꯨꯝꯕꯨ ꯆꯨꯝꯗ꯭ꯔꯣ ꯏꯃꯥꯅ ꯍꯥꯏꯔꯝꯃꯤꯁꯦ? ꯅꯣꯏ ꯆꯍꯤꯗꯣ ꯑꯝꯇ ꯌꯦꯡꯉꯨ꯫ ꯆꯍꯤ ꯄꯥꯕ ꯇꯜꯂꯒꯅ ꯅꯀꯣꯛ ꯅꯀꯣꯛꯇꯣ ꯃꯗꯨꯗ ꯆꯤꯔꯥꯏ ꯑꯗꯨ ꯌꯦꯡꯉꯨ꯫ ꯏꯃꯥꯁꯦ ꯑꯍꯜ ꯑꯣꯏꯔꯕꯅꯤ꯫ ꯑꯩꯈꯣꯏꯅ ꯊꯕꯛ ꯇꯧꯔꯒ ꯅꯣꯏ ꯑꯅꯤ ꯌꯥꯝꯅ ꯅꯨꯡꯉꯥꯏꯕ꯭ꯔꯥ?" ꯅꯨꯔꯩ ꯋꯥꯍꯩ ꯈꯔ ꯑꯁꯤ ꯃꯕꯨꯡꯗ ꯈꯨꯝꯗꯨꯅ ꯃꯍꯥꯛꯁꯨ ꯃꯈꯨꯠ ꯑꯗꯨ ꯁꯠ ꯁꯠ ꯍꯥꯝꯗꯨꯅ ꯆꯥꯛꯁꯪ ꯑꯗꯨꯗꯒꯤ ꯆꯠꯈꯤꯔꯝꯃꯤ꯫ ꯍꯧꯖꯤꯛꯇꯤ ꯅꯨꯄꯥ ꯃꯈꯣꯏ ꯑꯅꯤꯈꯛꯇ ꯉꯥꯏꯍꯧꯔꯦ꯫ ꯊꯣꯏꯕ ꯇꯞꯅ ꯍꯥꯏꯔꯛꯏ, "ꯊꯧꯕ, ꯑꯃꯔꯣꯝꯗ ꯃꯈꯣꯏꯅ ꯍꯥꯏꯔꯤꯕꯁꯤ ꯆꯨꯝꯃꯤ꯫ ꯑꯩꯈꯣꯏꯁꯦ ꯄꯥꯈꯪ ꯁꯔꯤ ꯍꯥꯏꯕꯗꯣ ꯑꯣꯏꯔꯤꯕꯅꯤ꯫ ꯑꯗꯨꯅ ꯅꯨꯄꯤ ꯊꯤꯕ ꯌꯥꯔꯦ꯫ ꯑꯗꯨꯅ ꯍꯥꯏꯁꯨ ꯍꯥꯏꯕꯅꯤ, ꯅꯨꯄꯤ ꯊꯤꯔꯁꯤꯗꯅ꯫" "ꯇꯥꯆꯧ, ꯇꯥꯆꯧ ꯍꯥꯟꯅ ꯊꯤꯕꯤꯔꯣ, ꯑꯗꯨꯒ ꯑꯩ ꯑꯃꯨꯛ ꯊꯤꯒꯦ꯫ ꯇꯥꯆꯧ ꯂꯩꯅ ꯂꯩꯅ ꯑꯩꯅ ꯅꯨꯄꯤ ꯄꯨꯔꯛꯄꯗꯣ ꯅꯨꯡꯉꯥꯏꯇꯦꯕ꯫ ꯑꯗꯨꯅ ꯇꯥꯆꯧꯒꯤ ꯍꯥꯟꯅ ꯂꯩꯈꯥꯏ ꯑꯃ ꯁꯦꯡꯅ ꯂꯣꯏꯁꯤꯟꯈꯤꯁꯦ꯫ ꯂꯨꯗꯧꯔꯤꯗ ꯇꯧꯔꯤꯁꯦ꯫ ꯐꯔꯦ, ꯐꯔꯦ, ꯑꯗꯨꯗꯤ ꯑꯩꯅꯦ ꯅꯨꯄꯤ ꯆꯦꯟꯅꯅꯕ ꯇꯧꯔꯒꯦ꯫ ꯃꯁꯤꯅ ꯈꯔ ꯐꯒꯗꯕ ꯃꯥꯜꯂꯤ꯫" ꯑꯁꯤ ꯍꯥꯏꯅꯗꯨꯅ ꯆꯥꯛ ꯑꯗꯨ ꯃꯈꯥ ꯇꯥꯅ ꯆꯥꯗꯨꯅ ꯂꯩꯔꯝꯃꯤ꯫ ꯁꯣꯝꯗꯅ ꯃꯃꯥ ꯃꯆꯥ ꯑꯅꯤꯗꯨ ꯄꯨꯟꯅ ꯐꯝꯗꯨꯅ ꯋꯥꯔꯤ ꯋꯥꯇꯥꯏ ꯇꯧꯔꯤ꯫ ꯂꯩꯃꯅ, "ꯑꯩꯒꯤ ꯍꯥꯏꯐꯝ ꯊꯣꯛꯄ ꯍꯥꯏꯔꯦꯗꯅ꯫ ꯃꯁꯤꯗ ꯋꯥꯈꯜ ꯇꯥꯗ꯭ꯔꯕꯗꯤ ꯇꯥꯗ꯭ꯔꯕ ꯍꯥꯏꯕꯗꯨꯅꯤ ꯏꯕꯦꯝꯃ꯫ ꯅꯪꯁꯨꯅꯦ ꯈꯔ ꯍꯥꯏꯔꯝꯃꯨ ꯌꯥꯗ꯭ꯔꯣ? ꯅꯪꯅ ꯍꯥꯏꯔꯗꯤ ꯏꯟꯕꯁꯨ ꯌꯥꯏ꯫" "ꯍꯥꯏꯔꯝꯕꯅꯤ ꯏꯃꯥ, ꯅꯆꯥꯅ ꯍꯥꯏꯔꯝꯕꯅꯤ꯫ ꯌꯨꯝꯁꯤꯗ ꯃꯧ ꯃꯊꯧ ꯌꯥꯝꯅ ꯇꯥꯔꯕꯅꯤ, ꯏꯃꯥꯒꯤ ꯃꯇꯦꯡ ꯄꯥꯡꯅꯅꯕ꯫ ꯑꯗꯨ ꯑꯣꯏꯔꯕꯗꯤ ꯑꯩꯁꯨ ꯌꯨꯝꯁꯦ ꯊꯥꯗꯣꯛꯄ ꯉꯝꯃꯅꯤ꯫ ꯅꯠꯇ꯭ꯔꯕꯗꯤꯅꯦ, ꯃꯌꯥꯝꯅ ꯑꯩꯕꯨ ꯂꯩꯁꯥꯕꯤ ꯑꯔꯤꯕꯤ ꯑꯃꯨꯛ ꯍꯥꯏꯕꯤꯔꯅꯤ꯫" "ꯅꯁꯥꯅ ꯈꯪꯂꯤꯕꯗꯣ ꯌꯥꯝ ꯐꯔꯕꯅꯤ꯫ ꯅꯈꯣꯏ ꯂꯣꯏꯅ ꯃꯐꯝ ꯆꯥꯅ ꯆꯥꯅ ꯂꯩꯕꯗꯣ ꯑꯩ ꯄꯥꯝꯃꯤ꯫ ꯑꯗꯨꯅ ꯅꯪꯁꯨꯅꯦ, ꯏꯃꯥꯅ ꯆꯥꯎꯅ ꯂꯨꯍꯣꯡꯕꯤꯒꯅꯤ꯫" ꯑꯁꯨꯝꯅ ꯃꯇꯝꯒꯤ ꯈꯣꯡꯂꯩꯗꯤ ꯈꯪꯍꯧꯗꯦ꯫ ꯑꯍꯣꯡꯕ ꯅꯥꯏꯕ ꯍꯥꯏꯕꯗꯨ ꯑꯣꯏꯕꯅ ꯃꯇꯝ ꯈꯔ ꯍꯧꯈꯤꯔꯝꯃꯤ꯫ ꯃꯇꯝ ꯈꯔ ꯑꯁꯤꯗ ꯄꯥꯈꯪ ꯑꯣꯏꯗꯨꯅ ꯂꯩꯔꯝꯕ ꯃꯈꯣꯏ ꯑꯅꯤꯁꯨ ꯃꯥꯒꯤ ꯃꯥꯒꯤ ꯅꯨꯄꯤ ꯍꯥꯏꯕ ꯑꯃꯃꯝ ꯂꯩꯔꯝꯃꯤ꯫ ꯃꯃꯧ ꯐꯪꯂꯕꯗ ꯂꯩꯃ ꯑꯗꯨꯛꯀꯤ ꯃꯇꯤꯛ ꯍꯔꯥꯎꯖꯩ꯫ ꯊꯕꯛ ꯀꯩꯁꯨ ꯇꯧꯗ ꯃꯈꯨꯠꯇ ꯍꯥꯝꯗꯨꯅ ꯆꯥꯗꯨꯅ ꯂꯩꯔꯝꯃꯤ꯫ ꯃꯁꯤꯇꯕꯨꯅꯤ ꯃꯍꯥꯛꯅ ꯄꯥꯝꯖꯕ꯫ ꯍꯥꯟꯅꯗꯒꯤ ꯈꯔꯒ ꯀꯦꯗꯨꯅ ꯂꯩꯖꯕꯤ ꯅꯨꯔꯩꯗꯨ ꯍꯧꯖꯤꯛꯇꯤ ꯃꯅꯝꯃ ꯑꯅꯤ ꯐꯪꯂꯕꯗ ꯍꯦꯟꯅ ꯀꯦꯕꯥꯛ ꯊꯣꯛꯄ ꯍꯥꯏꯕꯗꯨ ꯑꯣꯏꯔꯝꯃꯤ꯫ ꯑꯃꯗꯤ ꯌꯨꯝ ꯑꯁꯤꯗ ꯅꯨꯄꯥ ꯑꯅꯤꯅ ꯊꯕꯛ ꯁꯨ ꯅꯣꯝ ꯇꯧꯗꯨꯅ ꯊꯕꯛ ꯁꯨꯕ ꯆꯠꯊꯣꯛꯈ꯭ꯔꯕꯗꯤ ꯅꯨꯄꯤ ꯃꯈꯣꯏ ꯃꯔꯤꯅꯤ ꯂꯩꯍꯧꯔꯤꯕꯁꯤ꯫ ꯅꯨꯄꯤ ꯃꯁꯦꯟ ꯂꯩꯍꯧꯕꯅ ꯊꯕꯛ ꯇꯧꯕꯗ ꯂꯧꯇꯥꯅꯩ, ꯌꯥꯝꯅ ꯁꯨꯅꯤꯡꯗꯦ꯫ ꯅꯣꯡꯃ ꯅꯨꯡꯊꯤꯜ ꯑꯃꯅꯤ ꯅꯨꯡꯁꯥ ꯈꯔ ꯂꯩꯊꯔꯛꯄ ꯑꯗꯨꯋꯥꯏꯗ ꯃꯧ ꯑꯇꯣꯝꯕꯤ ꯑꯣꯏꯔꯤꯕꯤ ꯄꯤꯌꯥꯏꯅꯨ ꯑꯗꯨ ꯃꯐꯤ ꯅꯥꯟꯅ ꯁꯦꯠꯇꯨꯅ ꯊꯣꯔꯛꯏ꯫ ꯑꯗꯨꯒ ꯃꯥꯡꯒꯣꯜꯒꯤ ꯎꯈꯣꯡ ꯇꯦꯟ ꯑꯗꯨꯗ ꯊꯦꯠꯂꯤꯕ ꯃꯤꯡꯁꯦꯜ ꯑꯗꯨꯗ ꯌꯦꯡꯗꯨꯅ ꯂꯩꯔꯝꯃꯤ꯫ ꯇꯟꯖꯥ ꯑꯗꯨꯗ ꯃꯧ ꯑꯍꯜ ꯑꯣꯏꯔꯤꯕꯤ ꯍꯤꯌꯥꯏꯅꯨ ꯑꯗꯨ ꯊꯣꯔꯛꯇꯨꯅ ꯃꯅꯥꯎ ꯑꯇꯣꯝꯕꯤꯗ ꯌꯦꯡꯗꯨꯅ, "ꯏꯅꯥꯎ, ꯅꯨꯡꯁꯥ ꯃꯔꯛꯁꯤꯗ ꯀꯗꯥꯏꯗ ꯑꯃꯨꯛ ꯆꯠꯀꯦ ꯍꯥꯏꯔꯤꯅꯣ? ꯅꯪꯗꯤ ꯀꯦꯔꯗꯤ ꯁꯥꯕꯒ ꯑꯝꯇ ꯐꯥꯎꯗꯦꯅꯦ ꯅꯪꯗꯤ꯫ ꯅꯨꯡꯁꯥ ꯈꯤꯇꯪ ꯊꯣꯔꯛꯄꯗ ꯏꯪꯈꯣꯜꯗꯒꯤ ꯏꯟꯁꯥꯡ ꯈꯖꯤꯛꯇꯪ ꯃꯜꯂꯛꯑꯣ ꯍꯥꯏꯕꯗꯗꯤ ꯅꯨꯡꯁꯥ ꯁꯥꯏ ꯍꯥꯏꯕ ꯉꯝꯃꯤ, ꯅꯆꯤꯜ ꯑꯗꯨꯅ꯫" ꯄꯤꯌꯥꯏꯅꯨ ꯃꯆꯦ ꯑꯣꯏꯔꯤꯕꯤ ꯍꯤꯌꯥꯏꯅꯨ ꯃꯥꯒꯤ ꯀꯣꯆꯤ ꯀꯣꯠꯇꯨꯅ ꯍꯥꯏꯔꯤꯕ ꯋꯥꯐꯝ ꯑꯗꯨꯗ ꯃꯆꯦꯗ ꯃꯃꯤꯠ ꯑꯗꯨ ꯐꯩꯅ ꯌꯦꯡꯗꯨꯅ ꯊꯧꯁꯥꯗꯅ ꯈꯨꯝꯃꯤ ꯑꯁꯨꯝꯅ, "ꯑꯣ, ꯅꯨꯡꯁꯥ ꯁꯥꯔꯁꯨ ꯆꯠꯇꯧꯔꯦ ꯍꯥꯏꯇꯥꯔꯦ꯫ ꯃꯔꯝ ꯑꯃ ꯂꯩꯗꯨꯅ ꯇꯜꯂꯕꯁꯨ ꯇꯟꯅ, ꯅꯠꯇ꯭ꯔꯕꯗꯤ ꯀꯝꯗꯧꯅꯤ? ꯃꯁꯤꯗ ꯏꯆꯦꯅ ꯑꯩꯕꯨ ꯌꯦꯡꯁꯤꯟꯕꯒꯤ ꯃꯊꯧ ꯇꯥꯗꯦ꯫" "ꯍꯣꯏ, ꯍꯣꯏ, ꯆꯠꯂꯣ, ꯆꯠꯂꯣ꯫ ꯑꯆꯨꯝꯕ ꯍꯥꯏꯖꯕ ꯈꯛꯅꯤ꯫ ꯃꯁꯤꯗ ꯑꯃꯨꯛ ꯏꯊꯧ ꯀꯥꯏꯊꯣꯛꯇꯨꯅ ꯅꯪꯕꯨ ꯌꯦꯡꯁꯤꯟꯕ ꯇꯥꯍꯜꯂꯅꯨ꯫" ꯍꯤꯌꯥꯏꯅꯨ ꯑꯁꯤ ꯍꯥꯏꯔꯝꯗꯨꯅ ꯄ꯭ꯔꯞ ꯄ꯭ꯔꯞ ꯃꯥꯒꯤ ꯀꯥꯗ ꯆꯪꯈꯤ꯫ ꯄꯤꯌꯥꯏꯅꯨ ꯊꯧꯁꯥꯗꯅ ꯊꯣꯡꯒꯥꯜꯂꯣꯝꯗ ꯊꯣꯛꯇꯨꯅ ꯊꯕꯛ ꯑꯃ ꯆꯠꯈꯤꯔꯝꯃꯤ꯫ ꯃꯅꯝꯃ ꯑꯅꯤꯅ ꯍꯧꯖꯤꯛ ꯉꯥꯡꯅꯈꯤꯕ ꯋꯥ ꯑꯗꯨꯕꯨ ꯂꯣꯟꯅ ꯇꯥꯍꯧꯔꯦ꯫ ꯃꯄꯥꯜ ꯊꯣꯡꯗ ꯃꯕꯨꯡ ꯑꯅꯤꯒꯤ ꯃꯃꯥꯡꯗ ꯅꯨꯡꯁꯤꯅꯕ ꯁꯥꯔꯕꯁꯨ ꯃꯅꯝꯃ ꯑꯅꯤꯁꯤ ꯅꯨꯡꯁꯤꯅꯗꯦ ꯍꯥꯏꯕ ꯈꯪꯉꯤ꯫ ꯑꯗꯨꯅ ꯅꯨꯔꯩ ꯃꯥꯒꯤ ꯀꯥꯗ ꯐꯃꯨꯡ ꯑꯗꯨꯗ ꯐꯝꯗꯨꯅ ꯋꯥꯈꯜ ꯀꯌꯥ ꯈꯜꯂꯤ꯫ ꯀꯔꯤ ꯇꯧꯁꯤꯒꯦ ꯍꯥꯏꯅ ꯈꯟꯕ ꯌꯥꯕ ꯈꯜꯂꯕ ꯃꯇꯨꯡꯗ, "ꯂꯩꯔꯦ, ꯃꯧ ꯑꯅꯤꯁꯦ ꯈꯠꯅꯍꯟꯒꯦ꯫ ꯃꯄꯥꯜ ꯊꯣꯡꯗ ꯐꯣꯡꯅ ꯍꯦꯛꯇ꯫ ꯅꯠꯇ꯭ꯔꯕꯗꯤ ꯏꯃꯨꯡ ꯑꯁꯦ ꯅꯨꯡꯉꯥꯏꯕ ꯃꯥꯜꯂꯕꯁꯨ ꯅꯨꯡꯉꯥꯏꯕ ꯉꯝꯃꯔꯣꯏ꯫ ꯄꯨꯛꯆꯦꯜꯁꯦ ꯑꯅꯤꯃꯛ ꯂꯣꯏꯅ ꯄꯤꯛꯏ꯫ ꯑꯗꯨꯅ ꯀꯩꯗꯧꯅꯨꯡꯗ ꯆꯥꯛꯈꯨꯝ ꯑꯃꯗ ꯄꯨꯟꯅ ꯆꯥꯕ ꯌꯥꯔꯣꯏ꯫ ꯑꯅꯤ ꯊꯣꯛꯇꯕ ꯌꯥꯔꯣꯏ꯫ ꯑꯗꯨꯕꯨ ꯇꯥꯆꯧꯍꯣꯏꯅꯗꯤ ꯌꯥꯔꯣꯏ꯫ ꯑꯗꯨꯅ ꯑꯩꯅ ꯁꯤꯟꯕ ꯇꯥꯔꯦꯗꯅ꯫" ꯑꯁꯤ ꯈꯟꯗꯨꯅ ꯅꯨꯔꯩ ꯅꯣꯛꯐꯦꯠ ꯇꯧꯖꯩ, ꯑꯗꯨꯒ ꯃꯍꯥꯛꯁꯨ ꯅꯨꯡꯁꯥꯅꯒ ꯁꯥꯕꯒ ꯇꯨꯃꯤꯟꯅ ꯉꯥꯏꯍꯥꯛ ꯍꯤꯞꯈꯤꯔꯝꯃꯤ꯫ ꯅꯨꯃꯤꯗꯥꯡ ꯋꯥꯏꯔꯝꯒꯤ ꯃꯇꯝ ꯑꯣꯏꯁꯤꯜꯂꯛꯂꯦ꯫ ꯃꯁꯤ ꯐꯥꯎꯕ ꯄꯤꯌꯥꯏꯅꯨ ꯑꯗꯨ ꯌꯨꯝꯗ ꯍꯜꯂꯛꯇꯦ꯫ ꯍꯤꯌꯥꯏꯅꯨ ꯃꯆꯤꯟꯗ ꯃꯨꯔꯨꯝ ꯃꯨꯔꯨꯝ ꯁꯣꯟꯗꯨꯅ ꯁꯨꯃꯥꯡ ꯑꯗꯨ ꯋꯥꯏ ꯁꯤꯠꯆꯤꯜꯂꯤ꯫ "ꯀꯗꯥꯏꯗꯕꯨ ꯆꯠꯂꯤꯅꯣ ꯈꯪꯗꯦ꯫ ꯍꯧꯖꯤꯛ ꯐꯥꯎꯕ ꯍꯜꯂꯛꯇꯦ꯫ ꯈꯔꯗꯤ ꯍꯦꯜꯂꯦ꯫ ꯊꯕꯛ ꯄꯨꯝꯕ ꯑꯩꯉꯣꯟꯗ ꯂꯣꯏꯅ ꯍꯥꯞꯆꯤꯜꯂꯝꯃꯤ꯫ ꯆꯠꯂꯒꯁꯨ ꯉꯟꯅ ꯍꯜꯂꯛꯄ ꯌꯥꯗꯕ꯭ꯔꯥ ꯍꯥꯏꯕꯅꯤꯗ꯫" ꯃꯨꯔꯨꯝ ꯃꯨꯔꯨꯝ ꯁꯣꯜꯂꯤꯕꯗꯨ ꯅꯨꯔꯩ ꯃꯍꯥꯛꯅꯗꯤ ꯇꯥꯗ꯭ꯔꯕꯁꯨ ꯈꯪꯉꯤ, ꯃꯔꯝꯗꯤ ꯄꯤꯌꯥꯏꯅꯨ ꯑꯗꯨꯅ ꯍꯧꯖꯤꯛ ꯐꯥꯎꯕ ꯍꯜꯂꯛꯇꯕꯒꯤꯅꯤ ꯍꯥꯏꯕ꯫ ꯑꯗꯨꯅ ꯏꯃꯨꯡꯂꯣꯝꯗꯒꯤ ꯊꯣꯔꯛꯇꯨꯅ ꯅꯨꯔꯩ ꯃꯅꯝꯃ ꯍꯤꯌꯥꯏꯅꯨ ꯃꯍꯥꯛꯄꯨ ꯌꯦꯡꯅ ꯑꯁꯨꯝꯅ ꯍꯥꯏꯔꯛꯏ, "ꯏꯅꯝꯃ, ꯋꯥꯏꯗꯣ ꯑꯩ ꯁꯤꯠꯄꯤꯔꯒꯦ꯫ ꯏꯅꯝꯃ ꯑꯇꯣꯞꯄ ꯊꯕꯛ ꯇꯧꯒꯦꯁꯨ ꯇꯧꯔꯨꯔꯣ꯫ ꯏꯅꯝꯃ ꯑꯃꯗꯤ ꯎꯗꯦ, ꯀꯥꯏ ꯆꯠꯅꯤ ꯍꯥꯏꯔꯝꯒꯦ?" ꯍꯥꯏꯅ ꯍꯥꯏꯅ ꯅꯨꯔꯩ ꯍꯤꯌꯥꯏꯅꯨꯒꯤ ꯃꯅꯥꯛ ꯅꯛꯅ ꯆꯪꯁꯤꯜꯂꯤ꯫ ꯍꯤꯌꯥꯏꯅꯨ ꯅꯨꯔꯩꯗ ꯌꯦꯡꯗꯨꯅ ꯍꯥꯏꯔꯛꯏ꯫ "ꯈꯪꯗꯦ, ꯈꯪꯗꯦ, ꯑꯩꯁꯨ ꯀꯗꯥꯏꯗ ꯆꯠꯂꯤꯕꯅꯣ ꯍꯥꯏꯗꯤ꯫ ꯑꯗꯣ ꯈꯔꯗꯤ ꯍꯦꯟꯗ꯭ꯔꯕ ꯃꯥꯒꯤꯁꯦ? ꯑꯗꯣ ꯑꯩ ꯑꯗꯨꯝ ꯇꯧꯔꯒꯦ ꯊꯕꯛꯁꯦ, ꯅꯪ ꯌꯥꯎꯗ꯭ꯔꯁꯨ ꯌꯥꯅꯤꯗ꯫" ꯅꯨꯔꯩ ꯅꯝꯗꯨꯅ ꯁꯨꯝꯆꯤꯠ ꯑꯗꯨ ꯃꯨꯜꯂꯤ, ꯑꯗꯨꯒ ꯍꯤꯌꯥꯏꯅꯨꯗ ꯏꯪꯒꯤꯠ ꯄꯤꯔꯝꯃꯤ, ꯈꯔ ꯅꯛꯁꯤꯜꯂꯛꯑꯣ ꯍꯥꯏꯅ꯫ ꯑꯗꯨꯒ ꯇꯞꯅ, "ꯀꯩꯅꯣꯝꯃ ꯍꯥꯏꯒꯦ꯫" "ꯑꯗꯨꯕꯨꯔꯣ, ꯏꯅꯝꯃ ꯑꯇꯣꯝꯕꯤꯅ ꯍꯥꯏꯔꯤꯕ, ꯏꯅꯝꯃ ꯅꯪꯁꯦ ꯊꯕꯛ ꯌꯥꯝ ꯇꯧꯅꯤꯡꯗꯕꯅꯤ, ꯇꯧꯔꯁꯨ ꯇꯧꯗꯕ ꯌꯥꯗꯕꯒꯤ ꯇꯧꯔꯤꯅꯤ, ꯌꯥꯝ ꯃꯣꯠꯄꯅꯤ, ꯃꯥꯗ ꯌꯦꯡꯁꯤꯟꯗꯨꯅ ꯂꯩ, ꯀꯂꯛꯇꯨꯅ ꯍꯥꯏꯔꯤꯕ ꯅꯍꯥꯟ꯫ ꯑꯩꯉꯣꯟꯗ ꯇꯨꯃꯤꯟꯅ ꯍꯥꯏꯔꯛꯏꯅꯤ ꯁꯤꯒꯤ ꯋꯥꯁꯦ꯫ ꯑꯩꯅ ꯍꯥꯏꯔꯛꯑꯦ ꯍꯥꯏꯅꯗꯤ ꯏꯅꯝꯃꯗ ꯍꯥꯏꯗꯣꯛꯀꯅꯨꯀꯣ ꯅꯪ꯫ ꯑꯩꯅ ꯅꯨꯡꯁꯤꯗꯨꯅ ꯁꯨꯝ ꯍꯥꯏꯕꯅꯦꯕ꯫" ꯇꯤꯡ ꯂꯥꯎꯏ ꯍꯤꯌꯥꯏꯅꯨ ꯅꯨꯔꯩꯅ ꯇꯝꯂꯛꯂꯤꯕ ꯋꯥꯁꯦ ꯇꯥꯕꯗ꯫ ꯑꯗꯨꯅ ꯃꯍꯥꯛ ꯁꯥꯎꯅꯤꯡꯕꯅ ꯂꯣꯏꯔꯦ ꯍꯤꯌꯥꯏꯅꯨꯕꯨ꯫ ꯑꯗꯨꯅ ꯁꯥꯎꯅ ꯍꯥꯏꯔꯝꯃꯤ ꯑꯁꯨꯝꯅ, "ꯑꯣ, ꯃꯥꯅ ꯑꯗꯨꯝꯅ ꯍꯦꯛ ꯍꯥꯏꯕꯀꯣ꯫ ꯈꯪꯅꯤꯗꯅ ꯑꯗꯨꯕꯨꯗꯤ꯫ ꯑꯩ ꯑꯃꯅ ꯐꯩꯒꯥꯛ ꯐꯩꯅ ꯇꯧꯕꯒꯤ ꯃꯥꯅ ꯏꯅꯦꯝꯒꯤ ꯃꯤꯆꯩ ꯇꯥꯗ꯭ꯔꯤꯕꯅꯤ ꯍꯥꯏꯕꯗꯤ ꯈꯪꯗꯦꯕ꯫ ꯈꯪꯉꯣꯏꯗ꯭ꯔꯥꯗꯣ?" ꯑꯁꯤ ꯍꯥꯏꯔꯝꯂꯒ ꯏꯃꯨꯡꯂꯣꯝꯗ ꯁꯥꯎꯅ ꯆꯪꯈꯤꯔꯝꯃꯤ꯫ ꯅꯨꯔꯩ ꯅꯣꯛꯃꯤ ꯅꯣꯛꯃꯤ ꯇꯧꯗꯨꯅ ꯋꯥꯏ ꯑꯗꯨꯕꯨ ꯁꯤꯠꯂꯤ꯫ "ꯀꯨꯝꯍꯩ ꯅꯨꯡꯉꯥꯏꯗꯧꯔꯤ ꯍꯧꯖꯤꯛꯇꯤ꯫ ꯌꯦꯡꯉꯣ ꯌꯦꯡꯉꯣ, ꯑꯩꯅ ꯀꯔꯤ ꯇꯧꯔꯛꯄ ꯍꯥꯏꯕꯗꯣ꯫ ꯑꯗꯨꯕꯨ ꯑꯩꯅ ꯇꯧꯔꯤꯁꯦ ꯅꯣꯏꯒꯤ ꯐꯅꯅꯕꯅꯤ꯫ ꯃꯄꯥꯜ ꯊꯣꯡꯗ ꯃꯤꯒꯤ ꯃꯤꯠꯌꯦꯡꯗꯗꯤ ꯐꯠꯇꯕ ꯍꯥꯏꯕꯗꯣ ꯑꯣꯏꯒꯗꯧꯔꯕꯅꯤꯀꯣ꯫" ꯑꯁꯤ ꯈꯟꯗꯨꯅ ꯃꯥꯁꯨ ꯃꯥꯅ ꯇꯧꯔꯤꯕꯗꯨ ꯃꯈꯥ ꯇꯥꯔꯝꯃꯤ꯫ ꯂꯥꯏ ꯊꯥꯎꯃꯩ ꯊꯥꯕ ꯃꯇꯝꯅꯤ꯫ ꯄꯤꯌꯥꯏꯅꯨꯗꯨ ꯁꯣꯠ ꯁꯣꯠ ꯐꯤꯡꯅ ꯍꯜꯂꯛꯏ꯫ ꯃꯥꯡꯒꯣꯜ ꯏꯆꯨꯝ ꯃꯌꯥꯗ ꯂꯥꯏ ꯈꯨꯔꯨꯝꯒꯦ ꯇꯧꯔꯝꯕꯤ ꯍꯤꯌꯥꯏꯅꯨꯕꯨ ꯍꯦꯛ ꯊꯦꯡꯅꯔꯦ꯫ ꯍꯤꯌꯥꯏꯅꯨ ꯉꯁꯥꯏ ꯅꯨꯔꯩꯅ ꯍꯥꯏꯈꯤꯕ ꯋꯥ ꯑꯗꯨꯗ ꯁꯥꯎꯅꯤꯡꯗꯨꯅ ꯄꯤꯌꯥꯏꯅꯨ ꯇꯥꯅꯅꯕ ꯍꯥꯏꯔꯛꯂꯝꯃꯤ꯫ "ꯀꯗꯥꯏ ꯆꯠꯂꯨꯔꯤꯕꯅꯣ? ꯃꯇꯝꯒꯁꯦ ꯑꯝꯇ ꯈꯪꯗ꯭ꯔꯕꯣ? ꯀꯔꯤꯅꯣ ꯇꯧꯔꯤꯕꯁꯦ? ꯃꯧ ꯑꯃ ꯑꯣꯏꯔꯕꯗꯤ ꯃꯧꯒꯤ ꯂꯤꯆꯠ ꯁꯥꯠꯁꯦ꯫ ꯏꯃꯨꯡ ꯃꯥꯏ ꯆꯣꯞꯅꯅꯕ ꯊꯕꯛꯇꯤ ꯀꯩꯗꯧꯅꯨꯡꯗ ꯇꯧꯔꯣꯏꯁꯤ꯫ ꯅꯪꯈꯛ ꯅꯨꯡꯉꯥꯏꯅꯕ ꯈꯟꯒꯅꯨ꯫ ꯍꯌꯦꯡ ꯏꯀꯥꯏ ꯐꯤꯔꯨꯛ ꯈꯨꯝꯕꯗ ꯄꯨꯟꯅ ꯈꯨꯝꯒꯅꯤ꯫" ꯊꯥꯡꯂꯝꯕ ꯈꯣꯡꯊꯥꯡ ꯑꯗꯨ ꯆꯞ ꯂꯦꯞꯄꯤ ꯄꯤꯌꯥꯏꯅꯨ, ꯑꯗꯨꯒ ꯍꯤꯌꯥꯏꯅꯨꯗ ꯎꯁꯤꯠꯇꯕ ꯃꯤꯠꯌꯦꯡ ꯑꯃ ꯌꯦꯡꯉꯤ, ꯑꯗꯨꯒ ꯃꯈꯧ ꯄꯣꯡꯅ ꯈꯨꯝꯃꯤ꯫ "ꯍꯣ, ꯅꯨꯃꯤꯠ ꯇꯥꯔꯦ ꯈꯪꯕꯅꯕꯨ ꯅꯠꯇ꯭ꯔꯣ ꯑꯩꯁꯨ ꯌꯨꯝꯁꯤꯗ ꯍꯜꯂꯛꯏꯁꯦ? ꯃꯁꯤꯗ ꯏꯆꯦꯅ ꯍꯩꯄꯥ ꯁꯥꯕꯒꯤ ꯃꯊꯧ ꯀꯩꯁꯨ ꯂꯩꯇꯦ꯫ ꯆꯠꯅꯤꯡꯉꯒ ꯆꯠꯅꯤ, ꯆꯠꯅꯤꯡꯗ꯭ꯔꯒ ꯇꯣꯛꯀꯅꯤ꯫ ꯅꯊꯧ ꯅꯠꯇꯦ꯫" ꯂꯥꯏ ꯈꯨꯔꯨꯝꯒꯦ ꯇꯧꯔꯝꯕ ꯍꯤꯌꯥꯏꯅꯨ ꯐꯠ ꯂꯥꯎꯅ ꯍꯧꯒꯠꯂꯤ, ꯑꯗꯨꯒ ꯄꯤꯌꯥꯏꯅꯨ ꯃꯉꯣꯟꯗ ꯆꯥꯗꯕꯒꯤ ꯌꯦꯡꯗꯨꯅ ꯁꯥꯎꯅ ꯈꯨꯝꯃꯤ꯫ "ꯑꯩꯁꯦ ꯀꯅꯥꯅꯣ? ꯍꯥ? ꯑꯩꯁꯦ ꯀꯅꯥꯅꯣ? ꯅꯪꯒꯤ ꯀꯔꯤ ꯍꯛ ꯂꯩꯗꯅ ꯑꯩꯉꯣꯟꯗ ꯑꯣꯟꯁꯤꯟꯗꯨꯅ ꯈꯨꯝꯂꯤꯕꯅꯣ? ꯐꯔꯕꯁꯨ ꯐꯠꯇ꯭ꯔꯕꯁꯨ ꯑꯩꯁꯦ ꯅꯆꯦ ꯅꯠꯇ꯭ꯔꯣ? ꯑꯗꯨꯛ ꯌꯥꯝꯅ ꯊꯛꯁꯤ ꯈꯥꯁꯤ ꯅꯥꯏꯗ꯭ꯔꯤꯕ ꯀꯔꯤꯒꯤꯅꯣ? ꯑꯩꯅ ꯍꯥꯏꯔꯤꯕ ꯋꯥꯁꯤꯗ ꯀꯔꯤ ꯑꯀꯥꯏꯕ ꯌꯥꯎꯔꯒꯦ? ꯏꯆꯦ ꯑꯣꯏꯔꯁꯨ ꯇꯥꯅꯤꯡꯗ꯭ꯔꯕꯗꯣ, ꯑꯗꯨꯒꯤ ꯈꯨꯝꯃꯤꯕ꯫ ꯅꯊꯧ ꯂꯩꯇꯦ꯫ ꯆꯠꯂꯣ, ꯏꯃꯨꯡ ꯆꯪꯒꯦ꯫ ꯅꯪꯒ ꯑꯣꯟꯁꯤꯟꯅꯗꯨꯅ ꯈꯠꯅꯕꯒꯤ ꯃꯇꯝ ꯑꯝꯇ ꯂꯩꯇꯦ꯫ ꯌꯥꯆꯪꯂꯛꯄꯒꯤ ꯃꯇꯝ ꯑꯗꯨꯗ ꯃꯃꯧ ꯑꯅꯤꯅ ꯏꯊꯥ ꯊꯥꯖꯗꯅ ꯂꯥꯎꯅꯔꯛꯄ ꯑꯗꯨꯗ ꯂꯩꯃ ꯑꯗꯨ ꯏꯐꯤꯡ ꯐꯤꯡꯅ ꯍꯥꯊꯨ ꯍꯥꯊꯨ ꯏꯃꯨꯡꯂꯣꯝꯗꯒꯤ ꯊꯣꯔꯛꯏ꯫ ꯑꯗꯨꯒ ꯃꯃꯧ ꯑꯅꯤꯗ ꯌꯦꯡꯗꯨꯅ ꯍꯥꯏꯔꯝꯃꯤ, "ꯀꯔꯤꯅꯣ, ꯀꯔꯤꯅꯣ ꯇꯧꯔꯤꯕꯗꯨꯕꯨ, ꯍꯥ? ꯀꯔꯤ ꯍꯥꯏꯅꯕꯒꯤꯅꯣ? ꯅꯣꯏꯅ ꯃꯇꯥꯡ ꯆꯥꯗꯅ ꯈꯠꯅꯔꯤꯕꯗꯨꯕꯨ ꯀꯔꯤꯒꯤꯅꯣ? ꯍꯥꯏ, ꯃꯧ ꯑꯇꯣꯝꯕꯤ, ꯅꯪꯅ ꯀꯗꯥꯏ ꯆꯠꯂꯨꯏ? ꯍꯧꯖꯤꯛ ꯈꯛꯇꯗ ꯍꯜꯂꯛꯂꯤꯕꯁꯤꯕꯨ ꯀꯔꯤꯒꯤꯅꯣ?" "ꯏꯃꯥ, ꯑꯩꯅ ꯊꯦꯡꯅ ꯍꯜꯂꯛꯑꯦ ꯍꯥꯏꯗꯅ ꯀꯗꯥꯏ ꯆꯠꯂꯤꯕꯅꯣ ꯍꯥꯏꯔꯨꯕꯒꯤꯅꯤ ꯑꯩꯉꯣꯟꯗ ꯑꯣꯟꯁꯤꯟꯗꯨꯅ ꯃꯥꯅ ꯈꯨꯝꯃꯤꯕꯁꯦ꯫ ꯑꯩ ꯌꯥꯝ ꯁꯥꯎꯅꯤꯡꯉꯤ꯫" ꯄꯤꯌꯥꯏꯅꯨ ꯃꯍꯥꯛ ꯑꯉꯥꯡ ꯍꯥꯏꯕꯗꯨ ꯑꯣꯏꯔꯨꯕꯅ ꯇꯨꯃꯤꯟ ꯂꯩꯔꯝꯃꯤ, ꯀꯩꯁꯨ ꯍꯥꯏꯗꯦ꯫ ꯑꯃꯁꯨ ꯑꯃꯁꯨ ꯀꯥꯏꯗꯅꯕ ꯍꯥꯏꯗꯨꯅ ꯃꯅꯦꯝ ꯑꯣꯏꯔꯤꯕꯤ ꯃꯍꯥꯛꯅ ꯏꯁꯝ ꯁꯝꯅ ꯈꯨꯝꯃꯤ, "ꯑꯃꯕꯨ ꯑꯣꯏꯔꯦ, ꯑꯃꯕꯨ ꯑꯣꯏꯔꯦ, ꯌꯥꯆꯪꯕ ꯃꯇꯝꯅꯤ, ꯈꯠꯅꯕ ꯐꯠꯇꯦ꯫ ꯃꯤꯅꯅꯦ ꯇꯥꯈ꯭ꯔꯒ ꯐꯖꯕ ꯍꯧꯅꯗꯦ꯫ ꯑꯗꯨꯅꯅꯦ, ꯆꯠꯂꯣ, ꯆꯠꯂꯣ, ꯑꯇꯣꯝꯕꯤ, ꯆꯥꯛ ꯊꯣꯡꯅꯅꯕ ꯇꯧꯔꯨꯔꯣ꯫ ꯍꯤꯌꯥꯏꯅꯨ, ꯂꯥꯏ ꯊꯥꯎꯃꯩ ꯊꯥꯜꯂꯤꯕꯗꯣ ꯂꯣꯏꯁꯤꯜꯂꯣ, ꯊꯦꯡꯈ꯭ꯔꯅꯤ꯫ ꯉꯥꯏꯍꯥꯛ ꯂꯩꯔꯗꯤꯅꯦ, ꯊꯕꯛ ꯁꯨꯕ ꯆꯠꯈꯤꯕ ꯅꯨꯄꯥ ꯑꯅꯤꯗꯣ ꯍꯜꯂꯛꯑꯅꯤ꯫" ꯑꯁꯨꯝꯅ ꯃꯅꯦꯝꯅ ꯋꯥ ꯑꯗꯨ ꯁꯝꯖꯤꯜꯂꯝꯕꯗ ꯃꯈꯥ ꯇꯥꯅ ꯈꯠꯅꯕ ꯇꯧꯗ꯭ꯔꯦ, ꯇꯨꯃꯤꯟ ꯇꯨꯃꯤꯟꯅ ꯃꯥꯒꯤ ꯃꯥꯒꯤ ꯃꯊꯧ ꯇꯧꯅꯈꯤꯔꯝꯃꯤ꯫ ꯄꯤꯌꯥꯏꯅꯨ ꯃꯥꯒꯤ ꯀꯥꯗ ꯄꯣꯔꯣꯛ ꯁꯣꯟꯗꯨꯅ ꯁꯦꯠꯂꯨ ꯆꯥꯔꯨꯕ ꯃꯐꯤ ꯑꯗꯨ ꯍꯣꯡꯉꯤ꯫ "ꯑꯁꯨꯝꯅ ꯁꯨꯝ ꯀꯨꯏꯅ ꯆꯌꯦꯠꯅꯗꯨꯅ ꯂꯩꯔꯗꯤ ꯌꯥꯔꯔꯣꯏ꯫ ꯅꯨꯄꯥꯗ ꯍꯥꯏꯔꯒ ꯇꯣꯉꯥꯟ ꯆꯥꯅꯅꯕ ꯇꯧꯒꯦ꯫ ꯈꯣꯡꯊꯥꯡ ꯈꯨꯗꯤꯡ ꯑꯩꯕꯨ ꯁꯨꯝ ꯄꯥꯟꯅꯔꯗꯤ ꯀꯃꯥꯏ ꯇꯧꯗꯣꯏꯅꯣꯕ? ꯁꯤꯗꯤ ꯌꯥꯔꯔꯣꯏ꯫" ꯇꯟꯖꯥ ꯑꯁꯤꯗ ꯅꯨꯔꯩꯗꯨ ꯃꯅꯝꯃ ꯑꯇꯣꯝꯕꯤꯒꯤ ꯃꯅꯥꯛꯇ ꯆꯪꯗꯨꯅ ꯐꯃꯨꯡ ꯑꯗꯨꯗ ꯇꯞꯅ ꯐꯝꯊꯩ, ꯑꯗꯨꯒ ꯑꯐꯕ ꯁꯥꯗꯨꯅ ꯑꯁꯨꯝꯅ ꯍꯥꯏꯔꯛꯂꯝꯃꯤ꯫ ꯅꯨꯔꯩ ꯇꯞꯅ, "ꯏꯅꯝꯃ, ꯀꯗꯥꯏ ꯆꯠꯂꯨꯕꯅꯣ? ꯂꯣꯏꯔꯦ, ꯂꯣꯏꯔꯦ꯫ ꯏꯅꯝꯃ ꯑꯍꯜꯅ ꯉꯁꯤꯗꯤ ꯑꯃꯨꯛꯇꯣꯏꯕ ꯉꯥꯡꯕꯗ ꯉꯥꯡꯕꯗ ꯇꯥꯕ ꯉꯝꯕꯒ ꯅꯠꯇꯦ꯫" ꯅꯨꯔꯩꯒꯤ ꯋꯥꯗ ꯄꯤꯌꯥꯏꯅꯨ ꯌꯥꯝ ꯈꯪꯅꯤꯡꯅ ꯃꯅꯥꯛꯇ ꯐꯝꯊꯩ, ꯑꯗꯨꯒ ꯇꯞꯅ, "ꯇꯝꯃꯛꯑꯣ, ꯀꯩ ꯍꯥꯏꯔꯤꯅꯣ ꯃꯥꯅ ꯑꯩꯒꯤ ꯃꯔꯝꯗ?" "ꯃꯁꯦ ꯑꯩꯒ ꯑꯣꯟꯊꯣꯛꯅ ꯆꯥꯟꯅꯔꯣꯏꯗꯧꯔꯤ꯫ ꯋꯥꯈꯜꯁꯦ ꯀꯩꯅꯣꯝ ꯏꯇꯧ ꯇꯧꯏ꯫ ꯊꯕꯛ ꯑꯃ ꯇꯧꯕꯗ ꯁꯨꯝ ꯂꯧꯇꯥꯅꯗꯨꯅ ꯂꯩꯔꯦ꯫ ꯑꯩ ꯇꯣꯉꯥꯟ ꯌꯥꯝ ꯆꯥꯅꯤꯡꯉꯦ ꯇꯁꯦꯡꯅ, ꯅꯨꯔꯩ꯫" ꯃꯅꯝꯃ ꯑꯇꯣꯝꯕꯤꯒꯤ ꯋꯥꯗ ꯅꯨꯔꯩꯒꯤ ꯋꯥꯈꯜꯗ ꯑꯁꯨꯝꯅ ꯈꯜꯂꯤ, "ꯑꯩꯅ ꯌꯨꯝꯅꯥꯛ ꯁꯥꯒꯩ ꯑꯣꯟꯗꯨꯅ ꯅꯈꯣꯏꯅ ꯄꯨꯛꯆꯦꯜ ꯇꯤꯟꯅꯗ꯭ꯔꯗꯨꯅ ꯈꯠꯅꯔꯛꯄ ꯃꯇꯝꯗ ꯑꯩꯒꯤ ꯏꯃꯥꯅ ꯀꯞꯄ ꯑꯩ ꯄꯥꯝꯗꯦ꯫ ꯑꯗꯨꯅ ꯅꯤꯡꯉꯣꯜ ꯑꯩ ꯑꯃ ꯂꯩꯔꯤꯉꯩ ꯂꯩꯈꯥꯏ ꯁꯦꯡꯅ ꯇꯥꯆꯧꯅ ꯏꯃꯥꯕꯨ ꯀꯣꯟꯖꯗꯨꯅ ꯑꯩꯈꯣꯏ ꯍꯔꯥꯎ ꯍꯔꯥꯎ ꯂꯩꯕ ꯑꯩ ꯄꯥꯝꯃꯤ꯫ ꯑꯗꯨꯅ ꯏꯅꯝꯃ ꯑꯅꯤꯕꯨ ꯑꯩꯅ ꯄꯔꯥ ꯑꯃꯃꯝꯗꯤ ꯇꯝꯕꯤꯗꯕ ꯌꯥꯗꯦ꯫" ꯄꯤꯌꯥꯏꯅꯨ ꯅꯨꯔꯩꯅ ꯇꯨꯃꯤꯟꯅ ꯎꯪꯗꯨꯅ ꯂꯩꯈꯤꯕ ꯑꯁꯤꯗ ꯑꯃꯨꯛ ꯃꯈꯥ ꯇꯥꯔꯛꯏ ꯇꯞꯅ, "ꯑꯩ ꯂꯩꯇ꯭ꯔꯤꯉꯩꯗ ꯀꯔꯤ ꯍꯥꯏꯅꯣꯕ ꯃꯍꯥꯛꯅ?" ꯅꯨꯔꯩꯅ ꯋꯥ ꯈꯔ ꯁꯦꯝꯖꯤꯟ ꯁꯥꯖꯤꯟꯗꯨꯅ ꯍꯥꯏꯔꯛꯏ ꯑꯁꯨꯝꯅ, "ꯑꯗꯨꯕꯨ ꯔꯩꯅꯃ, ꯅꯪꯁꯦ ꯃꯕꯨꯛ ꯐꯠꯇꯦ, ꯀꯨꯆꯨ ꯁꯦꯡꯗꯦ, ꯊꯤꯒ ꯊꯤꯔꯦ, ꯐꯖꯕ ꯌꯥꯝꯅ ꯁꯥꯏ꯫ ꯀꯩ ꯀꯩꯅꯣ ꯃꯌꯥꯝ ꯑꯃꯁꯨ ꯍꯥꯏꯗ, ꯑꯩ ꯇꯝꯕ ꯍꯩꯇ꯭ꯔꯦ꯫" ꯁꯥꯎꯅꯤꯡꯕꯅ ꯂꯣꯏꯔꯦ ꯄꯤꯌꯥꯏꯅꯨ ꯅꯨꯔꯩꯒꯤ ꯋꯥ ꯇꯥꯕꯗ꯫ ꯍꯥꯟꯅꯗꯒꯤ ꯈꯔꯒ ꯅꯨꯡꯁꯤꯗ꯭ꯔꯗꯨꯅ ꯂꯩꯔꯦ, ꯑꯃꯨꯛꯀ ꯍꯦꯟꯅ ꯅꯨꯡꯁꯤꯗ꯭ꯔꯦ ꯇꯁꯦꯡꯅ ꯍꯤꯌꯥꯏꯅꯨꯕꯨ꯫ ꯃꯇꯝꯗꯤ ꯈꯪꯍꯧꯗꯦ, ꯊꯕꯛ ꯁꯨꯕ ꯆꯠꯈꯤꯕ ꯅꯨꯄꯥ ꯑꯅꯤꯗꯣ ꯍꯧꯖꯤꯛꯇꯤ ꯍꯜꯂꯛꯂꯦ꯫ ꯃꯕꯨꯡ ꯑꯅꯤꯅ ꯍꯜꯂꯛꯄꯒꯤ ꯇꯥꯟꯖꯥꯗ ꯆꯥꯛꯈꯨꯝ ꯑꯗꯨꯕꯨ ꯅꯨꯔꯩ ꯃꯥꯅ ꯌꯦꯡꯁꯤꯟꯗꯨꯅ ꯂꯩꯍꯧꯏ꯫ ꯃꯩꯅꯥꯛ ꯑꯗꯨꯗꯅꯤ ꯂꯩꯃ ꯃꯩ ꯇꯤꯛꯇꯨꯅ ꯐꯝꯂꯤ꯫ ꯃꯥꯒꯤ ꯃꯥꯒꯤ ꯅꯨꯄꯥ ꯍꯜꯂꯛꯄꯗ ꯃꯥꯒꯤ ꯃꯥꯒꯤ ꯀꯥꯗ ꯆꯪꯅꯈ꯭ꯔꯤꯉꯩ ꯇꯥꯟꯖꯥꯗ ꯃꯃꯥ ꯃꯆꯥ ꯑꯅꯤꯗꯨ ꯋꯥꯔꯤ ꯁꯥꯟꯅꯔꯤ꯫ "ꯏꯃꯥ, ꯅꯆꯥ ꯑꯩꯗꯤ ꯈꯣꯡ ꯑꯁꯦ ꯊꯥꯡꯗꯨꯅ ꯆꯠꯄ ꯉꯝꯂꯣꯏꯗꯧꯔꯤ ꯏꯃꯥꯒꯤ ꯈꯟꯕꯗ꯫ ꯂꯩꯔꯤꯕ ꯃꯧ ꯑꯅꯤꯁꯤꯅ ꯅꯨꯡꯁꯤꯅꯕꯁꯨ ꯅꯠꯇꯦ꯫ ꯑꯗꯨꯅ ꯏꯃꯥ, ꯅꯪꯗꯤ ꯌꯥꯝ ꯋꯥꯍꯧꯔꯅꯤ꯫" "ꯀꯔꯤꯅꯣꯅꯦ ꯅꯪꯅ ꯉꯥꯡꯉꯤꯕꯗꯨꯕꯣ? ꯅꯅꯝꯃ ꯑꯅꯤꯁꯨ ꯑꯁꯨꯛꯀꯤ ꯃꯇꯤꯛ ꯅꯨꯡꯁꯤꯅꯔꯤꯕꯁꯤꯗꯤ꯫ ꯑꯃꯅ ꯑꯃꯒꯤ ꯃꯇꯦꯡ ꯇꯧꯅꯔꯤ, ꯑꯃꯅ ꯆꯤꯟꯊꯛꯇ ꯑꯃꯅ ꯈꯨꯝꯗꯦ꯫ ꯍꯣ, ꯂꯩꯃꯤꯟꯅꯕ ꯇꯥꯔꯕꯗꯤꯅꯦ, ꯉꯥꯏꯍꯥꯛ ꯆꯤꯟꯗꯥ ꯄꯧꯗꯥꯅꯕ ꯍꯥꯏꯕꯁꯤꯗꯤ ꯍꯧꯅ ꯁꯥꯅꯤꯗꯣ꯫" "ꯏꯃꯥꯅ ꯈꯪꯗꯕ ꯋꯥ ꯀꯌꯥ ꯑꯃ ꯂꯩ꯫ ꯃꯈꯣꯏꯁꯦ ꯑꯃꯠꯇ ꯅꯨꯡꯁꯤꯅꯕ ꯅꯠꯇꯦ꯫ ꯏꯕꯨꯡ ꯑꯅꯤꯁꯦ ꯀꯤꯕꯒꯤ ꯅꯨꯡꯁꯤꯕ ꯁꯥꯔꯤꯕꯅꯤ꯫ ꯃꯣꯏ ꯂꯩꯇꯕ ꯃꯇꯝꯗ ꯀ꯭ꯔꯛ ꯀ꯭ꯔꯛ ꯌꯦꯡꯅꯔꯤꯕ꯫ ꯑꯗꯨꯅ ꯑꯩ ꯏꯃꯨꯡꯁꯦ ꯃꯊꯛ ꯃꯈꯥ ꯑꯣꯟꯒꯦ꯫ ꯃꯊꯛ ꯃꯈꯥ ꯑꯣꯟꯕ ꯂꯣꯏꯔꯦ ꯍꯥꯏꯕ ꯃꯇꯝ ꯑꯗꯨꯗ ꯑꯩ ꯂꯨꯍꯣꯡꯒꯦ, ꯏꯃꯥ꯫" "ꯍꯩ, ꯇꯨꯃꯤꯟ ꯂꯩꯌꯨꯅꯦ ꯅꯪꯕꯣ꯫ ꯃꯤꯅ ꯇꯥꯈ꯭ꯔꯒ ꯀꯩꯅꯣꯝꯃ ꯈꯟꯕ ꯇꯥꯔꯦ꯫ ꯅꯕꯨꯡ ꯑꯅꯤ ꯑꯃꯗꯤ ꯅꯅꯝꯃ ꯑꯁꯤꯅ ꯇꯥꯈ꯭ꯔꯒ ꯅꯨꯡꯉꯥꯏꯕ ꯍꯧꯅꯗꯦꯅꯦ ꯅꯪꯕꯣ꯫" ꯆꯞ ꯃꯥꯟꯅꯩ ꯍꯥꯏꯕꯒ ꯇꯧꯕꯒ ꯃꯥꯒꯤ ꯃꯥꯒꯤ ꯀꯥꯗ ꯉꯁꯤꯗꯤ ꯃꯧ ꯑꯅꯤ ꯑꯗꯨ ꯃꯥꯒꯤ ꯃꯥꯒꯤ ꯅꯨꯄꯥꯗ ꯃꯇꯥꯡ ꯆꯥꯗꯅ ꯅꯤꯡꯉꯥꯏ ꯇꯧꯔꯤ꯫ ꯍꯤꯌꯥꯏꯅꯨ ꯊꯣꯏꯕꯗ ꯌꯦꯡꯗꯨꯅ ꯍꯥꯏꯔꯤ, ꯑꯁꯨꯝꯅ ꯁꯥꯎꯔꯥꯡꯅꯅ, "ꯅꯨꯄꯥ, ꯑꯩꯁꯦ ꯌꯥꯝ ꯐꯠꯇꯕꯤ ꯍꯥꯏꯕꯗꯣ ꯑꯣꯏꯔꯕ꯭ꯔꯣ? ꯌꯨꯝꯁꯤꯗ ꯁꯨꯝ ꯂꯧꯇꯥꯅꯗꯨꯅ ꯂꯩꯕꯗꯤ ꯑꯩꯗꯤ ꯉꯝꯃꯔꯣꯏ꯫ ꯑꯗꯨꯅ ꯅꯨꯄꯥ, ꯅꯪ ꯃꯨꯟꯅ ꯋꯥꯈꯜ ꯈꯜꯂꯨ꯫" ꯊꯣꯏꯕ ꯇꯤꯉꯛ ꯇꯤꯉꯛ ꯌꯦꯡꯗꯨꯅ ꯈꯨꯝꯃꯤ, "ꯀꯩꯅꯣ ꯅꯨꯄꯤ ꯅꯪ ꯍꯥꯏꯗꯨꯅ? ꯀꯔꯤ ꯑꯃꯨꯛ ꯇꯧꯅꯔꯒꯦ? ꯑꯩ ꯇꯥꯅꯤꯡꯗꯦꯀꯣ꯫ ꯅꯣꯏ ꯅꯨꯄꯤꯒꯤ ꯍꯧꯅꯕꯤꯗꯣ ꯇꯧꯔꯛꯀꯅꯨ꯫ ꯌꯥꯅ ꯌꯥꯅꯅꯕ ꯂꯩꯌꯨ꯫ ꯃꯤ ꯃꯃꯥꯡꯗ ꯏꯀꯥꯏꯖꯩ꯫ ꯈꯠꯅꯕ ꯍꯥꯏꯕꯗꯣ ꯐꯖꯕ ꯅꯠꯇꯦ꯫" ꯑꯗꯨꯗꯤ ꯑꯩꯁꯨ ꯈꯪꯉꯤ, ꯑꯗꯨꯕꯨ ꯌꯥꯗꯦ ꯍꯥꯏꯕ꯫" "ꯈꯪꯗꯦ, ꯈꯪꯗꯦ ꯅꯨꯄꯥ, ꯑꯩꯗꯤ ꯍꯥꯏꯕꯤꯗꯦ ꯍꯥꯏꯖꯅꯤ꯫ ꯃꯨꯟꯅ ꯋꯥꯈꯜ ꯈꯜꯂꯨꯀꯣ꯫ ꯃꯤꯃꯥꯡ ꯊꯣꯛꯅ ꯈꯠꯅꯗ꯭ꯔꯤꯉꯩꯗ ꯑꯩꯅ ꯁꯤꯒꯤ ꯋꯥꯐꯝ ꯍꯥꯏꯔꯛꯂꯤꯕꯁꯦ ꯃꯅꯨꯡꯗ ꯋꯥ ꯂꯩꯔꯕꯅꯤ꯫ ꯑꯩ ꯆꯥꯛ ꯏꯁꯤꯡ ꯊꯤꯅꯅꯕ ꯇꯧꯔꯨꯔꯒꯦ, ꯂꯥꯛꯅꯅꯕ ꯇꯧꯔꯣ꯫" ꯋꯥꯍꯩ ꯑꯁꯤꯒ ꯏꯔꯣꯏꯅꯅ ꯍꯤꯌꯥꯏꯅꯨ ꯐꯦꯠ ꯂꯥꯎꯅ ꯀꯥ ꯑꯗꯨꯗꯒꯤ ꯊꯣꯛꯇꯨꯅ ꯆꯠꯈꯤꯔꯝꯃꯤ꯫ ꯊꯣꯏꯕ ꯃꯥꯒꯤ ꯅꯨꯄꯤꯅ ꯍꯥꯏꯔꯝꯂꯤꯕ ꯋꯥ ꯑꯗꯨ ꯇꯥꯕꯗ ꯀꯣꯛ ꯉꯥꯎꯗꯨꯅ ꯂꯩꯍꯧꯏ꯫ ꯆꯤꯟꯕꯥꯜ ꯑꯗꯨꯗ ꯇꯞꯅ ꯑꯁꯨꯝꯅ ꯍꯥꯏꯔꯝꯃꯤ, "ꯀꯩꯗꯧꯕꯒ ꯌꯥꯎꯔꯕꯅꯣꯅꯦ? ꯅꯍꯥꯟꯈꯩ ꯍꯥꯏꯗꯕ, ꯉꯥꯡꯗꯕ ꯉꯥꯛꯇꯅꯤ ꯃꯥꯅ ꯉꯁꯤ ꯉꯥꯡꯉꯛꯏꯁꯦ꯫ ꯃꯁꯤꯕꯨ ꯀꯔꯤꯒꯨꯝꯕ ꯑꯃꯗꯤ ꯂꯩꯔꯦ꯫" ꯄꯤꯌꯥꯏꯅꯨꯁꯨ ꯊꯧꯕꯗ ꯑꯣꯟꯁꯤꯟꯗꯨꯅ ꯃꯃꯥꯏ ꯃꯃꯤꯠ ꯆꯣꯡꯊꯣꯛꯄ ꯃꯈꯩ ꯉꯥꯡꯉꯤ꯫ "ꯍꯦ ꯅꯨꯄꯥ, ꯑꯩꯈꯣꯏ ꯑꯊꯨꯕ ꯃꯇꯝꯗ ꯇꯣꯉꯥꯟ ꯆꯥꯅꯅꯕ ꯇꯧꯁꯤ꯫ ꯅꯠꯇ꯭ꯔꯕꯗꯤ ꯏꯃꯨꯡ ꯑꯁꯦ ꯏꯀꯨꯏ ꯀꯨꯏꯗꯅ ꯂꯥꯟ ꯁꯣꯛꯅꯕ ꯇꯥꯔꯦ꯫ ꯑꯗꯨꯅ ꯑꯩꯅ ꯍꯥꯏꯔꯤꯕ ꯋꯥꯐꯝꯁꯦ ꯑꯝꯇ ꯃꯨꯟꯅ ꯈꯜꯂꯨ꯫" ꯊꯧꯕ ꯇꯞꯅ, "ꯀꯩꯒꯤꯅꯣ ꯅꯪꯅ ꯑꯗꯨꯝꯅ ꯍꯥꯏꯔꯤꯕꯁꯦ? ꯑꯩꯗꯤ ꯏꯃꯥ ꯂꯩꯔꯤꯐꯥꯎ ꯇꯣꯉꯥꯟ ꯆꯥꯕ ꯄꯥꯝꯗꯦ꯫ ꯏꯃꯥ ꯈꯛꯇ ꯅꯠꯇꯦ, ꯏꯆꯜ ꯅꯨꯄꯤ ꯑꯁꯤ ꯐꯥꯎꯕ ꯂꯩꯔꯤ꯫ ꯑꯗꯨꯒ ꯀꯃꯥꯏꯅ ꯇꯣꯉꯥꯟ ꯆꯥꯗꯣꯏꯅꯣ? ꯃꯇꯥꯡ ꯃꯇꯝ ꯆꯥꯗꯅ ꯀꯥꯔꯟ ꯉꯥꯡꯒꯅꯨꯀꯣ ꯅꯨꯄꯤ꯫" "ꯑꯩꯒꯤꯁꯦ ꯀꯥꯔꯟ ꯉꯥꯡꯕ ꯅꯠꯇꯦ ꯅꯨꯄꯥ, ꯑꯆꯨꯝꯕꯅꯤ꯫ ꯍꯌꯦꯡ ꯌꯨꯝꯁꯤꯗ ꯅꯨꯔꯩ ꯑꯃꯗꯤ ꯏꯃꯥ ꯂꯩꯇ꯭ꯔꯕ ꯃꯇꯝꯗ ꯈꯠꯅꯔꯒ ꯇꯣꯉꯥꯟ ꯆꯥꯗꯧꯕꯒꯤ ꯃꯍꯨꯠꯇ ꯏꯃꯥ ꯂꯩꯔꯤꯉꯩ ꯑꯁꯨꯃꯨꯛ ꯐꯖꯕ ꯃꯑꯣꯡꯗ ꯆꯥꯔꯁꯦ꯫ ꯑꯩꯅꯦ ꯆꯥꯛ ꯆꯥꯅꯅꯕ ꯇꯧꯔꯨꯒꯦ꯫ ꯄꯞ ꯄꯞ ꯂꯥꯛꯑꯣ, ꯊꯦꯡꯉꯕꯅꯤ꯫" ꯊꯧꯕꯁꯨ ꯃꯥꯒꯤ ꯅꯨꯄꯤꯅ ꯍꯥꯏꯔꯝꯂꯤꯕ ꯃꯌꯥꯝ ꯑꯗꯨ ꯇꯥꯕꯗ ꯎꯪꯗꯨꯅ ꯂꯩꯍꯧꯏ꯫ ꯃꯇꯝꯗꯤ ꯈꯪꯍꯧꯗꯦ ꯍꯧꯈꯤꯕ꯫ ꯆꯥꯛ ꯏꯁꯤꯡ ꯑꯗꯨ ꯍꯔꯥꯎ ꯍꯔꯥꯎ ꯆꯥꯔꯕꯒꯤ ꯃꯇꯨꯡꯗ ꯅꯨꯄꯥ ꯂꯩꯕꯅ ꯃꯔꯝ ꯑꯣꯏꯔꯒ ꯍꯣꯏ ꯃꯥꯏ ꯀꯔꯤꯃꯠꯇ ꯍꯥꯏꯗ ꯇꯨꯃꯤꯟ ꯇꯨꯃꯤꯟ ꯍꯔꯥꯎ ꯍꯔꯥꯎ ꯀꯣꯜ ꯂꯤꯛ ꯃꯈꯩꯗꯨ ꯐꯦꯡꯃꯤꯟꯅꯩ ꯃꯧ ꯑꯅꯤꯗꯨ꯫ ꯑꯁꯨꯝꯅ ꯃꯇꯝ ꯈꯔ ꯍꯧꯈꯤꯔꯝꯃꯤ꯫ ꯃꯇꯝ ꯈꯔ ꯑꯁꯤꯗ ꯅꯨꯔꯩ ꯑꯃꯅ ꯑꯃꯒꯤ ꯃꯔꯝꯗ ꯍꯥꯏ ꯍꯥꯏꯗꯨꯅ ꯃꯍꯥꯛꯅ ꯍꯥꯏꯖꯤꯜꯂꯤ꯫ ꯃꯤꯃꯥꯡ ꯊꯣꯛꯅ ꯈꯠꯅꯕ ꯍꯥꯏꯕꯗꯨ ꯈꯠꯅꯍꯜꯂꯤ꯫ ꯅꯤꯉꯣꯜ ꯃꯤꯊꯤꯟꯒꯥꯏ ꯍꯥꯏꯕꯗꯨ ꯑꯣꯏꯔꯝꯃꯤ꯫ ꯅꯣꯡꯃ ꯑꯌꯨꯛ ꯑꯃꯅꯤ ꯃꯧ ꯑꯅꯤ ꯑꯗꯨ ꯂꯥꯎꯅꯗꯨꯅ ꯈꯠꯅꯔꯤ꯫ "ꯍꯣ, ꯑꯩꯁꯨ ꯄꯨꯕ ꯊꯥꯡꯕ ꯉꯝꯗ꯭ꯔꯦ ꯑꯉꯥꯡ ꯃꯆꯥ ꯑꯁꯤꯒ꯫ ꯑꯉꯥꯡꯕꯨ ꯁꯦꯟꯅꯒꯗ꯭ꯔꯥ, ꯌꯨꯝꯒꯤ ꯊꯕꯛꯄꯨ ꯇꯧꯒꯗ꯭ꯔꯥ? ꯉꯝꯗ꯭ꯔꯦ, ꯉꯝꯗ꯭ꯔꯦ꯫ ꯑꯩꯅ ꯉꯝꯂꯤꯉꯩꯗ ꯑꯩꯁꯨ ꯇꯧꯏꯗꯅ, ꯂꯣꯏꯅ ꯇꯧꯏꯗꯅ ꯑꯩꯁꯨ꯫" ꯍꯤꯌꯥꯏꯅꯨ ꯃꯍꯥꯛꯅ ꯄꯤꯌꯥꯏꯅꯨꯗ ꯌꯦꯡꯅ ꯍꯥꯏꯔꯛꯏ ꯑꯁꯨꯝꯅ, ꯑꯗꯨꯕꯨ ꯄꯤꯌꯥꯏꯅꯨꯗꯤ ꯇꯥꯁꯟꯅꯗꯦ꯫ ꯈꯨꯕꯥꯛ ꯈꯨꯖꯤꯟꯅꯗꯨꯅ ꯆꯣꯡꯁꯤꯟꯗꯨꯅ ꯈꯨꯝꯃꯤ꯫ "ꯍꯥ ꯍꯥꯌꯣ, ꯅꯣꯛꯄꯨ ꯅꯣꯛꯁꯤꯟꯒꯦ꯫ ꯑꯩꯗꯤ ꯐꯝꯃꯒ ꯖꯒꯣꯏ ꯁꯥꯔꯒ ꯑꯗꯨꯝ ꯂꯩꯕ꯭ꯔꯣ ꯅꯪꯅ ꯍꯥꯏꯔꯤꯕꯗꯨꯕꯣ? ꯑꯩꯕꯨ ꯅꯈꯣꯏ ꯃꯌꯥꯝꯒꯤ ꯁꯦꯕꯥ ꯇꯧꯔꯒ ꯑꯗꯨꯝ ꯂꯩꯌꯨ ꯍꯥꯏꯔꯤꯔꯕ? ꯑꯣ, ꯉꯝꯗ꯭ꯔꯦ ꯏꯕꯦꯝꯃ ꯑꯩꯁꯨ꯫" ꯃꯥꯡꯒꯣꯜ ꯑꯗꯨꯗ ꯃꯃꯧ ꯑꯅꯤꯅ ꯈꯠꯅꯔꯤꯕꯗꯨ ꯇꯥꯔꯕꯗ ꯂꯩꯃ ꯏꯃꯨꯡꯗ ꯇꯨꯃꯤꯟꯅ ꯐꯝꯗꯨꯅ ꯂꯩꯕ ꯉꯝꯗ꯭ꯔꯦ꯫ ꯏꯀꯥꯏꯕꯅ ꯂꯣꯏꯔꯦ꯫ ꯃꯤꯅ ꯇꯥꯈ꯭ꯔꯒ ꯐꯖꯕ ꯑꯣꯏꯗꯦ ꯍꯥꯏꯗꯨꯅ ꯈꯟꯕꯗ ꯃꯍꯥꯛ ꯃꯇꯣꯝꯇ ꯋꯥꯖꯔꯝꯃꯤ꯫ ꯅꯨꯔꯩ ꯃꯃꯥꯒꯤ ꯃꯅꯥꯛꯇ ꯆꯪꯁꯤꯟꯗꯨꯅ, "ꯏꯃꯥ, ꯅꯪ ꯃꯄꯥꯜ ꯊꯣꯛꯀꯅꯨꯀꯣ꯫ ꯅꯪ ꯈꯥꯝꯕ ꯌꯥꯔꯣꯏ꯫ ꯈꯔꯗꯤ ꯍꯦꯜꯂꯤ꯫ ꯀꯩꯒꯤꯅꯣ ꯑꯁꯨꯛ ꯌꯥꯝꯅ ꯅꯨꯡꯁꯤꯅꯗ꯭ꯔꯤꯕꯁꯤꯕꯣ? ꯑꯩꯗꯤ ꯏꯀꯥꯏꯕꯅ ꯂꯣꯏꯔꯦ꯫" ꯇꯟꯖꯥ ꯑꯁꯤꯗ ꯃꯈꯥ ꯇꯥꯅ ꯂꯥꯎꯅꯔꯤꯕꯗꯨ ꯇꯥꯔꯛꯂꯝꯃꯤ꯫ "ꯃꯤ ꯎꯗ꯭ꯔꯤꯉꯩꯗ ꯆꯥꯂꯨꯛꯇ ꯉꯥꯔꯧ ꯐꯨꯝꯕꯗꯣ, ꯑꯗꯨꯒ ꯃꯌꯥꯝꯗꯅ ꯂꯩꯇ꯭ꯔꯦ ꯂꯩꯇ꯭ꯔꯦ ꯍꯥꯏꯕꯗꯣ ꯑꯩ ꯈꯪꯉꯤꯀꯣ꯫ ꯑꯩꯅꯅꯦ ꯍꯥꯏꯔꯣꯏꯒꯦꯅ ꯍꯥꯏꯗꯕꯅꯤ, ꯑꯗꯨꯕꯨ ꯍꯧꯖꯤꯛꯇꯤ ꯍꯥꯏꯔꯦ꯫ ꯍꯣ ꯇꯧꯉꯝꯕꯤ, ꯃꯤ ꯄꯤꯖꯅꯤꯡꯗꯕꯤ꯫" ꯄꯤꯌꯥꯏꯅꯨꯁꯨ ꯃꯍꯥꯛꯅ ꯍꯥꯏꯔꯛꯂꯤꯕ ꯋꯥ ꯑꯗꯨꯗ ꯍꯤꯌꯥꯏꯅꯨ ꯏꯀꯥꯏꯕꯅ ꯃꯃꯥꯏ ꯃꯃꯤꯠ ꯑꯗꯨ ꯉꯥꯡꯁꯪ ꯍꯦꯛ ꯉꯥꯡꯁꯤꯜꯂꯛꯏ꯫ ꯃꯔꯝꯗꯤ ꯑꯆꯨꯝꯕ ꯋꯥꯐꯝ ꯑꯃ ꯍꯥꯏꯔꯛꯄ ꯑꯗꯨ ꯑꯣꯏꯕꯅ, ꯑꯗꯨꯕꯨ ꯇꯨꯃꯤꯟꯅ ꯏꯀꯥꯏꯔꯦ ꯍꯥꯏꯗꯨꯅ ꯃꯍꯥꯛ ꯂꯩꯊꯣꯛꯇꯦ꯫ ꯃꯈꯥ ꯇꯥꯅ ꯃꯍꯥꯛꯁꯨ ꯈꯨꯝꯃꯤ ꯑꯁꯨꯝꯅ, "ꯑꯗꯨ ꯑꯣꯏꯔꯕꯗꯤ ꯅꯪꯒꯤꯁꯨ ꯑꯩꯅ ꯍꯥꯏꯕ ꯇꯥꯔꯦꯗꯅ꯫ ꯃꯤ ꯇꯥꯔꯔꯣꯏ ꯈꯪꯉꯔꯣꯏ ꯍꯥꯏꯗꯅ ꯅꯪꯅ ꯊꯧꯕꯗ ꯇꯣꯉꯥꯟ ꯆꯥꯁꯤ ꯇꯣꯉꯥꯟ ꯆꯥꯁꯤ ꯍꯥꯏꯗꯅ ꯏꯟꯁꯤꯟꯕꯗꯣ, ꯑꯗꯣ ꯅꯪꯁꯨ ꯃꯤ ꯄꯤꯖꯅꯤꯡꯗꯕꯒꯤ ꯅꯠꯇ꯭ꯔꯣ, ꯍꯤꯡꯆꯥꯕꯤ? ꯑꯣ, ꯏꯆꯦꯗꯤ ꯂꯨꯝ ꯂꯨꯝꯗꯅ ꯃꯤꯅ ꯋꯥꯔꯤ ꯁꯥꯟꯅꯕ ꯂꯣꯟꯅ ꯇꯥꯔꯤ ꯑꯣꯏꯔꯦ꯫ ꯉꯝꯃꯤꯗꯀꯣ ꯅꯪꯅ ꯉꯝꯕꯁꯦ, ꯍꯦ ꯍꯨꯔꯥꯟꯕꯤ!" "ꯍꯦ ꯍꯦ, ꯑꯩꯉꯣꯟꯗ ꯍꯨꯔꯥꯟꯕꯤꯒ ꯍꯥꯏ ꯁꯥꯏꯅꯦ꯫ ꯈꯪꯉꯣꯏꯗ꯭ꯔꯥ ꯑꯗꯣ? ꯍꯤꯌꯥꯏꯅꯨ ꯑꯩꯁꯦ ꯀꯅꯥꯅꯣ ꯍꯥꯏꯕ? ꯅꯈꯖꯥꯏ ꯑꯗꯨꯗ ꯈꯨꯄꯥꯛ ꯑꯁꯤꯅ ꯊꯥꯒꯦ꯫" "ꯍꯥ ꯍꯥ, ꯑꯌꯣ, ꯅꯪꯅ ꯈꯨꯄꯥꯛꯅ ꯊꯥꯔꯒ ꯑꯩꯅ ꯅꯣꯛꯇꯨꯅ ꯌꯦꯡꯂꯒ ꯂꯩꯔꯅꯤꯍꯦ꯫ ꯍꯣ, ꯅꯁꯝ ꯈꯔ ꯍꯧꯔꯤꯗꯣ ꯐꯣꯏꯗꯠꯀꯦ ꯂꯥꯎ ꯏꯕꯦꯝꯃ꯫ ꯑꯗꯨꯗꯤ ꯀꯅꯥꯅ ꯉꯝꯒꯦ ꯍꯥꯏꯕꯗꯣ ꯌꯦꯡꯅꯕ ꯇꯥꯔꯦꯗꯅ ꯍꯧꯖꯤꯛꯇꯤ꯫" ꯑꯁꯤ ꯍꯥꯏꯅꯗꯨꯅ ꯃꯧ ꯑꯅꯤꯗꯨ ꯃꯤ ꯂꯩ ꯂꯩꯇꯦ ꯍꯥꯏꯕ ꯈꯪꯗ ꯃꯥꯡꯒꯣꯜ ꯑꯗꯨꯗ ꯆꯪꯁꯤꯟꯗꯨꯅ ꯍꯦꯛꯇ ꯐꯨꯅꯔꯝꯃꯤ꯫ ꯆꯤꯟ ꯈꯨꯝꯕ ꯅꯠꯇꯕꯤꯗ ꯃꯈꯨꯠ ꯌꯥꯎꯅꯈꯤꯕ ꯑꯗꯨꯗ ꯏꯃꯨꯡꯗ ꯂꯩꯔꯝꯕ ꯅꯨꯔꯩ ꯑꯃꯗꯤ ꯂꯩꯃ ꯃꯄꯥꯜꯗ ꯊꯣꯔꯛꯇꯨꯅ ꯈꯠꯅꯔꯤꯕ ꯑꯗꯨꯕꯨ ꯈꯥꯝꯃꯤ꯫ ꯇꯟꯖꯥ ꯆꯥꯅ ꯊꯕꯛ ꯆꯠꯈꯤꯕ ꯅꯨꯄꯥ ꯑꯅꯤꯗꯨꯁꯨ ꯍꯜꯂꯛꯂꯦ꯫ ꯂꯩꯃ ꯃꯃꯧ ꯑꯅꯤꯕꯨ ꯌꯦꯡꯅ ꯀꯞꯉꯥꯡ ꯉꯥꯡꯉꯤ꯫ ꯄꯦꯟꯗꯕ ꯄꯨꯝꯅꯃꯛ ꯑꯗꯨꯕꯨ ꯇꯞꯅ ꯇꯞꯅ ꯍꯥꯏꯕ ꯍꯧꯔꯛꯂꯦ꯫ ꯍꯧꯖꯤꯛꯇꯤ ꯃꯆꯥꯅꯨꯄꯥ ꯑꯅꯤꯁꯨ ꯇꯥꯔꯁꯅꯨ ꯃꯇꯥꯒꯨꯝ꯫ "ꯌꯥꯔꯦ, ꯂꯦꯞꯄꯣ꯫ ꯑꯩ ꯄꯦꯜꯂꯦ꯫ ꯑꯩ ꯇꯁꯦꯡꯅ ꯄꯦꯜꯂꯦ꯫ ꯅꯈꯣꯏꯅ ꯄꯥꯝꯂꯤꯕꯗꯣ ꯑꯩ ꯄꯤꯔꯒꯦ꯫ ꯏꯪꯅ ꯆꯤꯛꯅ ꯂꯩꯔꯝꯕ ꯑꯩꯒꯤ ꯏꯃꯨꯡ ꯑꯁꯦ ꯍꯧꯖꯤꯛꯇꯤ ꯃꯍꯧꯁꯥ ꯑꯣꯏꯗ꯭ꯔꯦ꯫ ꯂꯦꯞꯄꯣ꯫ ꯅꯈꯣꯏꯒꯤ ꯈꯠꯅꯕꯗꯣ ꯑꯩ ꯇꯥꯅꯤꯡꯗ꯭ꯔꯦ꯫ ꯍꯥꯏꯌꯨ, ꯅꯈꯣꯏꯅ ꯄꯥꯝꯂꯤꯕꯁꯦ ꯀꯔꯤꯅꯣ ꯍꯥꯏꯕꯗꯣ ꯍꯥꯏꯔꯣ꯫ ꯊꯣꯏꯕ ꯂꯩꯔꯤꯕ ꯃꯌꯥꯝ ꯑꯗꯨꯕꯨ ꯌꯦꯡꯗꯨꯅ, "ꯀꯩꯅꯣ ꯉꯁꯤ ꯎꯔꯤꯕ ꯇꯧꯔꯤꯕ ꯃꯌꯥꯝ ꯑꯁꯦ? ꯃꯤꯒꯤ ꯃꯃꯥꯡꯗ ꯌꯥꯝ ꯏꯀꯥꯏꯖꯩ꯫ ꯀꯩꯅꯣ ꯍꯥꯏꯕꯅꯤꯗ?" ꯃꯧ ꯑꯅꯤꯗꯨ ꯈꯨꯝꯗꯦ, ꯇꯨꯃꯤꯟ ꯂꯩꯔꯝꯃꯤ꯫ ꯂꯩꯃ ꯅꯨꯡꯉꯥꯏꯇꯅ ꯑꯃꯨꯛꯁꯨ ꯇꯞꯅ ꯃꯈꯥ ꯇꯥꯔꯛꯏ, "ꯑꯩ ꯈꯪꯏ꯫ ꯅꯈꯣꯏꯅ ꯄꯥꯝꯂꯤꯕꯗꯣ ꯑꯩ ꯈꯪꯏ꯫ ꯇꯣꯉꯥꯟ ꯆꯥꯕ ꯅꯠꯇ꯭ꯔꯣ ꯅꯣꯏꯅ ꯄꯥꯝꯕ? ꯇꯣꯈꯥꯏ ꯇꯣꯈꯥꯏ ꯂꯩꯕꯁꯤ ꯅꯠꯇ꯭ꯔꯣ ꯅꯈꯣꯏꯅ ꯄꯥꯝꯂꯤꯕ? ꯅꯃꯥ ꯑꯩ ꯂꯩꯔꯤꯉꯩꯗ ꯅꯪꯒꯤ ꯅꯪꯒꯤ ꯇꯣꯉꯥꯟ ꯇꯣꯉꯥꯟꯅ ꯂꯩꯈꯥꯏ ꯁꯦꯡꯅ ꯂꯩꯍꯟꯒꯅꯤ꯫" ꯃꯃꯥꯁꯦ ꯁꯥꯎꯔꯦ ꯍꯥꯏꯕ ꯈꯪꯕꯅ ꯊꯧꯕ ꯃꯃꯥꯕꯨ ꯇꯞꯅ ꯊꯦꯝꯖꯤꯟꯖꯩ꯫ "ꯀꯩꯅꯣ ꯏꯃꯥ ꯅꯪ ꯍꯥꯏꯗꯨꯕꯣ? ꯏꯃꯥ ꯂꯩꯔꯤꯉꯩꯗ ꯀꯔꯤꯒꯤ ꯑꯩꯈꯣꯏꯅ ꯇꯣꯉꯥꯟ ꯇꯣꯉꯥꯟ ꯂꯩꯗꯣꯏꯅꯣ? ꯏꯃꯥ ꯈꯛꯇ ꯅꯠꯇꯦ, ꯃꯕꯨꯡ ꯑꯩꯈꯣꯏꯒꯤ ꯅꯥꯏꯇꯣꯝ ꯁꯥꯠꯄꯤ ꯏꯆꯜ ꯑꯃꯁꯨ ꯂꯩꯔꯤ꯫" "ꯏꯕꯨꯡꯉꯣ, ꯅꯪ ꯋꯥ ꯉꯥꯡꯒꯅꯨ꯫ ꯏꯃꯥꯒꯤ ꯆꯤꯟꯊꯛꯇ ꯈꯨꯝꯒꯅꯨ꯫ ꯇꯨꯃꯤꯟ ꯂꯩꯌꯨ꯫ ꯏꯃꯥꯅ ꯊꯥꯕꯨꯝ 10 ꯅꯥꯎ ꯄꯨꯗꯨꯅ ꯅꯈꯣꯏꯕꯨ ꯇꯥꯏꯕꯪ ꯑꯁꯤꯗ ꯈꯣꯡꯗꯥꯍꯜꯂꯛꯈꯤꯕꯅꯤ꯫ ꯃꯤꯑꯣꯏꯕ ꯑꯩꯈꯣꯏꯅ ꯃꯥꯂꯦꯝ ꯑꯁꯤꯗ ꯍꯤꯡꯗꯨꯅꯕꯨ ꯀꯌꯥꯝ ꯀꯨꯏꯅ ꯍꯤꯡꯒꯅꯤ? ꯆꯍꯤ 100 ꯐꯥꯅ ꯍꯤꯡꯕꯗꯤ ꯈꯖꯤꯛꯇꯅꯤ꯫ ꯏꯃꯥꯅ ꯂꯩꯈꯤꯗ꯭ꯔꯕ ꯃꯇꯝꯗ ꯅꯈꯣꯏ ꯅꯇꯣꯝ ꯅꯇꯣꯝꯇ ꯅꯆꯥ ꯌꯥꯎꯗꯨꯅ ꯅꯪꯒꯤ ꯅꯪꯒꯤ ꯍꯥꯏꯕ ꯂꯩꯍꯧꯒꯅꯤ, ꯅꯆꯤꯟ ꯅꯅꯥꯎ ꯑꯣꯏꯔꯕꯁꯨ꯫ ꯑꯗꯨꯅ ꯏꯕꯨꯡꯉꯣ, ꯌꯦꯡꯉꯣꯏ, ꯅꯄꯥꯅ ꯊꯝꯕꯤꯔꯝꯕ ꯏꯪꯈꯣꯜ ꯑꯁꯦ ꯇꯪꯈꯥꯏ ꯌꯦꯟꯅꯕꯤꯔꯒꯦ꯫ ꯑꯗꯨꯒ ꯃꯅꯤꯡꯂꯣꯝꯗ ꯂꯩꯕ ꯏꯪꯈꯣꯜ ꯃꯆꯦꯠ ꯑꯁꯤꯅ ꯅꯆꯜꯒꯤ ꯑꯣꯏꯍꯜꯂꯒꯦ꯫ ꯅꯈꯨꯠꯇ ꯁꯦꯜ ꯊꯣꯛꯏ꯫ ꯑꯗꯨꯅꯅꯦ, ꯌꯨꯝ ꯁꯥꯅꯅꯕ ꯇꯧꯔꯣ꯫ ꯃꯤꯃꯥꯡꯗ ꯇꯣꯏꯅ ꯇꯣꯏꯅ ꯈꯠꯅꯕ ꯏꯃꯥ ꯌꯥꯝꯅ ꯏꯀꯥꯏꯖꯩ꯫" ꯑꯁꯨꯝꯅ ꯇꯧꯗꯨꯅ ꯃꯨꯟꯅ ꯈꯟꯊꯕ ꯃꯇꯝꯗ ꯐꯔꯦ ꯍꯥꯏꯗꯨꯅ ꯇꯣꯉꯥꯟ ꯇꯣꯉꯥꯟ ꯂꯩꯅꯔꯝꯃꯤ꯫ ꯍꯥꯟꯅꯒꯤ ꯌꯨꯝ ꯑꯃꯗꯅ ꯊꯧꯕ ꯃꯃꯥ ꯑꯃꯗꯤ ꯃꯆꯟ ꯄꯨꯟꯅ ꯂꯩꯔꯝꯃꯤ, ꯑꯗꯨꯒ ꯌꯨꯝ ꯑꯅꯧꯕ ꯑꯗꯨꯗꯅ ꯊꯣꯏꯕ ꯂꯩꯔꯝꯃꯤ꯫ ꯃꯧ ꯑꯅꯤ ꯄꯨꯟꯅ ꯂꯩꯇ꯭ꯔꯕ ꯑꯣꯏꯕꯅ ꯍꯥꯟꯅꯒꯨꯝ ꯈꯠꯅꯕ ꯑꯗꯨꯁꯨ ꯇꯧꯔꯝꯗꯦ, ꯏꯪꯅ ꯆꯤꯛꯅ ꯂꯩꯔꯝꯃꯤ꯫ ꯃꯇꯝꯗꯤ ꯈꯪꯍꯧꯗꯦ ꯍꯧꯈꯤꯕ꯫ ꯅꯣꯡꯃꯗꯒꯤ ꯅꯤꯅꯤ, ꯅꯤꯅꯤꯗꯒꯤ ꯍꯨꯝꯅꯤ ꯍꯧꯈꯤꯕꯅ ꯂꯣꯏꯗꯥꯝ ꯊꯥꯕꯨꯝ ꯈꯔ ꯍꯧꯈ꯭ꯔꯦ꯫ ꯏꯃꯥ ꯅꯨꯡꯁꯤ, ꯌꯨꯝ ꯅꯨꯡꯁꯤ ꯍꯥꯏꯗꯨꯅ ꯁꯨꯃꯛ ꯌꯨꯝꯅꯥꯛ ꯁꯥꯒꯩ ꯑꯣꯟꯗꯅ ꯂꯩꯕ ꯌꯥꯕ ꯅꯠꯇꯦ꯫ ꯑꯗꯨꯅ ꯅꯨꯔꯩ ꯍꯧꯖꯤꯛꯇꯤ ꯌꯨꯝꯅꯥꯛ ꯁꯥꯒꯩ ꯑꯣꯜꯂꯒꯦ ꯍꯥꯏꯅ ꯈꯜꯂꯦꯗꯣ꯫ ꯅꯣꯡꯃ ꯅꯨꯃꯤꯗꯥꯡ ꯋꯥꯏꯔꯝ, ꯅꯨꯃꯤꯠꯅ ꯆꯤꯡꯌꯥ ꯇꯝꯂꯛꯄ, ꯁꯅꯥ ꯃꯆꯨꯒꯤ ꯀꯣꯔꯤ ꯑꯣꯏꯔꯛꯄ ꯑꯗꯨꯋꯥꯏꯅꯤ꯫ ꯈꯨꯜꯒꯤ ꯄꯨꯈ꯭ꯔꯤ ꯑꯆꯧꯕ ꯑꯗꯣꯝꯗ ꯅꯨꯔꯩ ꯃꯥꯒ ꯅꯨꯡꯁꯤꯅꯖꯕ ꯊꯪꯅꯕ ꯈꯨꯜꯒꯤ ꯄꯥꯈꯪ ꯍꯤꯌꯥꯏꯔꯦꯜ ꯃꯍꯥꯛꯀ ꯅꯨꯡꯁꯤ ꯋꯥꯔꯤ ꯁꯥ, ꯇꯨꯡꯒꯤ ꯑꯣꯏꯔꯛꯀꯗꯕ ꯑꯣꯏꯕ ꯌꯥꯕ ꯋꯥꯔꯤ ꯀꯌꯥ ꯑꯃ ꯇꯧꯔꯝꯃꯤ꯫ ꯋꯥꯔꯤ ꯇꯥꯟꯅꯕ ꯌꯥꯕ ꯇꯥꯟꯅꯔꯕ ꯃꯇꯨꯡꯗ ꯅꯨꯔꯩ ꯑꯃꯗꯤ ꯍꯤꯌꯥꯏꯔꯦꯜ ꯆꯦꯟꯕ ꯍꯥꯏꯕꯗꯨ ꯆꯦꯜꯂꯝꯃꯤ꯫ ꯃꯆꯥ ꯅꯤꯉꯣꯜ ꯑꯗꯨꯅ ꯅꯨꯃꯤꯗꯥꯡ ꯋꯥꯏꯔꯝ ꯊꯣꯛꯈꯤꯕꯗꯒꯤ ꯍꯜꯂꯛꯇꯕ ꯑꯗꯨꯗ ꯃꯃꯥ ꯑꯣꯏꯔꯤꯕꯤ ꯂꯩꯃ ꯇꯨꯃꯤꯟꯅ ꯂꯩꯕ ꯌꯥꯗ꯭ꯔꯦ꯫ ꯃꯆꯥ ꯃꯃꯧ ꯀꯧꯗꯨꯅ ꯋꯥꯔꯤ ꯇꯧꯗꯨꯅ ꯂꯩꯔꯝꯃꯤ꯫ ꯆꯦꯟꯕ ꯆꯣꯡꯕ ꯇꯧꯔꯝꯂꯕꯗꯤ ꯐꯩ, ꯃꯗꯨ ꯅꯠꯇꯗꯨꯅ ꯐꯠꯇ ꯅꯨꯡꯗ ꯊꯣꯛꯂꯕꯗꯤ ꯀꯔꯤꯅꯣ ꯇꯧꯒꯗꯧꯔꯤꯕꯁꯤꯕꯣ? ꯃꯃꯥ ꯂꯩꯃꯅ ꯃꯆꯥꯁꯤꯡꯕꯨ ꯇꯥꯟꯅꯅꯕ ꯍꯥꯏꯔꯛꯄꯅꯤ꯫ ꯃꯃꯥꯒꯤ ꯋꯥꯐꯝ ꯑꯗꯨꯗ ꯄꯤꯌꯥꯏꯅꯨꯅ ꯇꯞꯅ ꯈꯨꯝꯃꯤ꯫ ꯑꯩꯒꯤ ꯋꯥꯈꯜꯗꯗꯤ ꯏꯃꯥ ꯆꯦꯜꯂꯝꯒꯗꯕ ꯃꯥꯜꯂꯤ꯫ ꯅꯠꯇ꯭ꯔꯕꯗꯤ ꯑꯁꯨꯝꯅ ꯊꯦꯡꯅꯍꯜꯂꯛꯀꯗꯕ ꯅꯨꯔꯩ ꯅꯠꯇꯦ꯫ ꯀꯩꯔꯣꯏ ꯂꯩꯀꯥꯏꯒꯤ ꯃꯇꯥꯔꯣꯏꯁꯤꯡꯗꯗꯤ ꯍꯪꯉꯨꯔꯕ꯭ꯔꯣ ꯏꯃꯥ? ꯍꯪꯉꯨꯔꯦ꯫ ꯈꯪꯗꯦ, ꯎꯗꯦ, ꯊꯦꯡꯅꯗꯦ ꯂꯣꯏꯅ ꯍꯥꯏꯔꯛꯏ꯫ ꯕꯦꯝꯃ, ꯏꯃꯥꯒꯤ ꯄꯨꯛꯅꯤꯡꯁꯦ ꯋꯥꯒꯅꯨ ꯍꯥꯏꯕ ꯉꯝꯗ꯭ꯔꯦꯅꯦ ꯅꯣꯏꯕꯣ꯫ ꯊꯣꯏꯕꯅ ꯇꯞꯅ, ꯐꯔꯦ ꯏꯃꯥ, ꯋꯥꯔꯕꯁꯨ ꯋꯥꯅ ꯍꯌꯦꯡ ꯑꯌꯨꯛ ꯐꯥꯎꯕꯗꯪꯗꯤ ꯉꯥꯏꯔꯁꯤ꯫ ꯑꯩꯁꯨ ꯆꯦꯟꯕ ꯆꯣꯡꯕ ꯇꯧꯔꯝꯒꯅꯤ ꯍꯥꯏꯅ ꯈꯜꯂꯤ꯫ ꯑꯁꯨꯝꯅ ꯅꯨꯃꯤꯠ ꯑꯁꯤꯃ ꯍꯧꯈꯤꯕ ꯉꯥꯏꯔꯝꯃꯤ꯫ ꯃꯊꯪꯒꯤ ꯑꯌꯨꯛꯇ ꯈꯜꯂꯨꯕ ꯑꯗꯨꯃꯛ ꯑꯆꯨꯝꯕ ꯑꯣꯏꯔꯝꯕ ꯑꯁꯤꯗ ꯑꯗꯨꯛꯀꯤ ꯃꯇꯤꯛ ꯍꯔꯥꯎꯖꯩ꯫ ꯃꯃꯥ ꯑꯗꯨ ꯃꯆꯥꯅꯨꯄꯤꯅ ꯌꯨꯝꯅꯥꯛ ꯁꯥꯒꯩ ꯑꯣꯟꯗꯨꯅ ꯃꯧ ꯑꯣꯏꯔꯒꯅꯤ ꯍꯥꯏꯕꯗ ꯌꯥꯝꯅ ꯄꯦꯟꯖꯩ꯫ ꯅꯨꯃꯤꯠ ꯈꯔꯒꯤ ꯃꯇꯨꯡꯗ ꯑꯍꯜ ꯂꯃꯟꯁꯤꯡꯅ ꯇꯧꯗꯨꯅ ꯂꯨꯍꯣꯡꯕꯒꯤ ꯃꯇꯝꯁꯨ ꯂꯦꯞꯂꯦ꯫ ꯑꯐꯕ ꯊꯕꯛꯇꯤ ꯊꯤꯟꯊꯕ ꯐꯠꯇꯦ ꯍꯥꯏꯗꯨꯅ ꯅꯣꯡꯃ ꯅꯨꯃꯤꯗꯥꯡ ꯇꯨꯝꯂꯝꯗꯥꯏꯗ ꯃꯃꯥꯗ ꯅꯨꯡꯁꯤꯅ ꯌꯦꯡꯗꯨꯅ ꯃꯥꯅ ꯇꯧꯈꯤꯕ ꯋꯥꯔꯤ ꯄꯨꯝꯕ ꯑꯔꯣꯠꯄ ꯑꯃꯠꯇ ꯂꯩꯇꯅ ꯃꯃꯥꯗ ꯂꯤꯗꯨꯅ ꯍꯤꯛ ꯍꯤꯛ ꯀꯞꯇꯨꯅ ꯂꯩꯔꯝꯃꯤ꯫ ꯃꯆꯥ ꯑꯗꯨꯅ ꯑꯗꯨꯝꯅ ꯊꯃꯣꯏ ꯁꯣꯛꯅ ꯀꯞꯄ ꯑꯗꯨꯗ ꯅꯨꯡꯉꯥꯏꯇꯅ ꯊꯦꯝꯖꯤꯟꯖꯩ꯫ ꯍꯧꯈ꯭ꯔꯕꯗꯤ ꯍꯧꯈ꯭ꯔꯦ꯫ ꯀꯞꯀꯅꯨ, ꯀꯞꯀꯅꯨ꯫ ꯀꯩꯗꯧꯕꯒꯤ ꯀꯞꯄꯤꯅꯣ? ꯏꯆꯥꯅ ꯀꯞꯄꯗꯣ ꯎꯔꯒꯅꯦ ꯏꯃꯥ ꯅꯨꯡꯉꯥꯏꯇꯦ꯫ ꯌꯦꯡꯉꯣꯏ, ꯏꯆꯥꯅ ꯅꯤꯉꯣꯜ ꯃꯤꯊꯤꯟꯒꯥꯏ ꯑꯣꯏꯔꯕꯁꯨ ꯏꯆꯥꯅ ꯇꯧꯔꯤꯕꯗꯣ ꯏꯃꯥꯅ ꯌꯥꯏ, ꯑꯐꯕꯅꯤ꯫ ꯇꯨꯡꯗ ꯑꯣꯏꯔꯛꯀꯗꯕꯕꯨ ꯏꯆꯥꯅ ꯍꯥꯟꯅ ꯎꯗꯨꯅ ꯇꯧꯔꯤꯕꯅꯤ꯫ ꯏꯆꯥꯅꯅꯦ, ꯇꯨꯡ ꯁꯥꯟꯅ ꯎꯗꯨꯅ ꯏꯆꯥꯅ ꯁꯤꯟꯈꯤꯕ ꯄꯣꯔꯝ ꯑꯗꯨꯅ ꯍꯧꯖꯤꯛꯇꯤ ꯌꯨꯝꯗ ꯃꯧꯁꯨ ꯑꯃꯠꯇ ꯈꯠꯅꯗ꯭ꯔꯦ꯫ ꯃꯥꯒꯤ ꯃꯥꯒꯤ ꯂꯩꯈꯥꯏ ꯁꯦꯡꯅꯁꯨ ꯂꯩꯅꯔꯦ꯫ ꯅꯪꯁꯨ ꯌꯨꯝꯅꯥꯛ ꯁꯥꯒꯩ ꯑꯣꯟꯗꯨꯅ ꯃꯧ ꯑꯃ ꯍꯥꯏꯕꯗꯣ ꯑꯣꯏꯈ꯭ꯔꯒꯅꯤ꯫ ꯂꯦꯝꯍꯧꯔꯤꯕ ꯄꯨꯟꯁꯤ ꯃꯇꯦꯛ ꯈꯔ ꯑꯁꯤꯗꯤꯅꯦ, ꯏꯃꯥꯁꯨ ꯏꯆꯥ ꯏꯁꯨ ꯃꯌꯥꯝꯒꯤ ꯀꯨꯝꯍꯩ ꯌꯦꯡꯗꯨꯅ ꯂꯩꯔꯒꯦꯅꯦ ꯏꯕꯦꯝꯃ꯫ ꯑꯁꯨꯝꯅ ꯍꯧꯈꯤꯕꯅ ꯅꯨꯔꯩ ꯍꯧꯖꯤꯛꯇꯤ ꯂꯨꯍꯣꯡ ꯀꯩꯍꯣꯡꯕ ꯂꯣꯏꯔꯦ꯫ ꯌꯨꯝꯅꯥꯛ ꯑꯃꯗ ꯃꯍꯥꯛ ꯇꯤꯟꯈ꯭ꯔꯦ꯫ ꯍꯔꯥꯎ ꯇꯌꯥꯝꯅ ꯂꯩꯕ ꯍꯥꯏꯕꯗꯨ ꯑꯣꯏꯈ꯭ꯔꯦ꯫ ꯑꯃꯗꯤ ꯁꯣꯝꯗ ꯂꯩꯃꯁꯨ ꯃꯁꯨꯒꯤ ꯀꯨꯝꯍꯩ ꯌꯦꯡꯗꯨꯅ, ꯃꯆꯥ ꯃꯃꯧꯒꯤ ꯁꯦꯕꯥ ꯐꯪꯗꯨꯅ ꯏꯪꯅ ꯆꯤꯛꯅ ꯅꯨꯡꯉꯥꯏꯅ ꯂꯩꯈꯤꯔꯝꯃꯤ꯫